ꯇꯣꯂꯦꯟ ꯀꯧꯕ ꯅꯨꯄꯥ ꯑꯃ ꯂꯩꯔꯝꯃꯤ꯫ ꯇꯣꯂꯦꯟꯒꯤ ꯂꯣꯏꯅꯕꯤꯒꯤ ꯃꯃꯤꯡꯅ ꯊꯔꯣ ꯍꯥꯏꯅ ꯀꯧꯔꯝꯃꯤ꯫ ꯇꯣꯂꯦꯟꯒ ꯊꯔꯣꯒ ꯃꯌꯨꯝ ꯄꯥꯟꯕ ꯆꯍꯤ 6 ꯍꯥꯏꯔꯛꯂꯦ꯫ ꯃꯗꯨ ꯐꯥꯎꯕ ꯃꯃꯤꯠꯇ ꯃꯆꯥ ꯑꯃꯠꯇ ꯎꯔꯝꯗꯦ꯫ ꯃꯁꯤꯅ ꯃꯔꯝ ꯑꯣꯏꯔꯒ ꯊꯕꯥꯗꯨ ꯅꯨꯃꯤꯠ ꯆꯨꯞꯄ ꯎꯪꯗꯨꯅ ꯑꯃꯨꯛ ꯂꯩꯔꯝꯃꯤ꯫ ꯂꯧꯕꯨꯛꯇꯒꯤ ꯇꯣꯂꯦꯟꯁꯨ ꯂꯧ ꯀꯟꯅ ꯁꯨꯔꯤ꯫ ꯇꯟꯖꯥꯗꯨꯗ ꯇꯣꯂꯦꯟꯒꯤ ꯃꯇꯥꯎ ꯐꯩꯖꯥꯎꯗꯨ ꯂꯥꯛꯂꯝꯃꯤ꯫ ꯐꯩꯖꯥꯎ ꯇꯣꯂꯦꯟꯕꯨ ꯎꯕꯗ, "ꯏꯇꯥꯎ!" ꯇꯣꯂꯦꯟꯁꯨ ꯐꯩꯖꯥꯎꯗ ꯌꯦꯡꯉꯛꯏ꯫ "ꯏꯇꯥꯎ, ꯀꯔꯣꯝꯗ ꯆꯠꯂꯨꯔꯤꯅꯣ ꯇꯧꯔꯛꯂꯤꯁꯤꯅ?" "ꯏꯇꯥꯎ ꯑꯩꯁꯦ ꯌꯨꯝꯗ ꯆꯪꯂꯨꯔꯕꯅꯤ꯫ ꯏꯆꯜ ꯊꯔꯣꯅꯅꯦ ꯅꯪ ꯂꯧꯕꯨꯛꯇ ꯆꯠꯈꯤ ꯍꯥꯏꯕꯗꯨꯗ ꯂꯧꯕꯨꯛꯇ ꯍꯦꯛꯇ ꯂꯥꯛꯂꯕꯅꯤ꯫ ꯑꯗꯨꯕꯨ ꯀꯩ ꯂꯩꯒꯦ ꯍꯥꯏꯕ?" "ꯏꯇꯥꯎ ꯑꯩꯗꯣ ꯃꯄꯥ ꯑꯣꯏꯔꯦ, ꯏꯆꯥ ꯅꯨꯄꯥ ꯑꯃ ꯐꯪꯖꯔꯦ꯫ ꯍꯌꯦꯡꯁꯦ ꯏꯄꯥꯟ ꯇꯥꯔꯦ꯫ ꯏꯅꯥꯎꯒ ꯏꯆꯜꯒꯁꯨ ꯂꯥꯛꯑꯣ ꯍꯥꯏꯒꯦꯅ ꯂꯥꯛꯄꯅꯤꯅꯦ꯫" "ꯏꯇꯥꯎ, ꯑꯗꯨꯗꯤ ꯌꯥꯝ ꯅꯨꯡꯉꯥꯏꯕ ꯄꯥꯎꯅꯤꯅꯦ꯫ ꯍꯣꯏ, ꯁꯣꯏꯗꯅ ꯂꯥꯛꯀꯦ꯫ ꯑꯗꯨꯗꯤ ꯏꯇꯥꯎ, ꯑꯩꯁꯨ ꯑꯃꯨꯛ ꯆꯠꯅꯕ ꯇꯧꯔꯒꯦ꯫ ꯃꯥꯁꯨꯅꯦ ꯍꯥꯏꯗꯧꯕ ꯈꯔ ꯋꯥꯠꯂꯤ꯫" "ꯍꯣꯏ ꯏꯇꯥꯎ꯫" ꯑꯁꯨꯝꯅ ꯐꯩꯖꯥꯎꯁꯨ ꯆꯠꯈꯤꯔꯝꯃꯤ꯫ ꯇꯣꯂꯦꯟ ꯐꯩꯖꯥꯎꯅ ꯆꯠꯈꯤꯕꯗꯣ ꯌꯦꯡꯗꯨꯅ ꯃꯗꯣꯝ ꯑꯁꯨꯝꯅ ꯍꯥꯏꯖꯍꯧꯏ, "ꯃꯤꯗꯤ ꯃꯔꯥꯏꯕꯛ ꯀꯌꯥꯗ ꯐꯔꯤꯕꯅꯣ꯫ ꯂꯨꯍꯣꯡꯕ ꯆꯍꯤ 2 ꯐꯥꯗ꯭ꯔꯤ, ꯃꯆꯥꯅꯨꯄꯥ ꯑꯃ ꯐꯪꯖꯈ꯭ꯔꯦ꯫ ꯑꯩꯈꯣꯏꯒꯤ ꯂꯥꯏꯕꯛꯁꯤꯅ ꯀꯔꯤ ꯂꯥꯏꯕꯛꯅꯣ ꯈꯪꯗ꯭ꯔꯦ꯫" ꯇꯣꯂꯦꯟ ꯑꯁꯨꯝꯅ ꯍꯥꯏ ꯍꯥꯏꯗꯨꯅ ꯊꯕꯛ ꯑꯗꯨ ꯁꯨꯔꯤ꯫ ꯁꯣꯝꯗꯅ ꯊꯔꯣꯗꯣ ꯐꯤ ꯈꯔ ꯄꯨꯗꯨꯅ ꯇꯨꯔꯦꯜꯗ ꯐꯤ ꯁꯨꯕ ꯂꯥꯛꯂꯝꯃꯤ꯫ ꯇꯥꯊꯣꯠꯀ ꯑꯉꯧꯕꯤꯒꯁꯨ ꯐꯤ ꯁꯨꯗꯨꯅ ꯂꯩꯔꯝꯃꯤ꯫ ꯊꯔꯣꯕꯨ ꯎꯕꯗ ꯇꯥꯊꯣꯠꯅ, "ꯊꯔꯣ, ꯅꯪꯕꯨ ꯐꯤ ꯁꯨꯕ ꯂꯥꯛꯂꯤꯔꯣ? ꯁ꯭ꯋꯥꯏꯗ ꯎꯔꯨꯝꯁꯨ ꯍꯣꯏ, ꯁ꯭ꯋꯥꯏꯗ ꯁꯨꯁꯤ ꯂꯥꯎꯅꯦ꯫" "ꯍꯣꯏ ꯆꯦ꯫" ꯊꯔꯣꯁꯨ ꯇꯥꯊꯣꯠꯀ ꯑꯉꯧꯕꯤꯒꯅ ꯁꯨꯔꯤꯕ ꯃꯅꯥꯛ ꯑꯗꯨꯗ ꯃꯥꯒꯤ ꯐꯤꯗꯣ ꯄꯨꯔꯝꯃꯤ꯫ ꯇꯥꯊꯣꯠꯅ, "ꯊꯔꯣ, ꯅꯣꯏꯕꯨ ꯑꯃꯥꯏꯕ ꯃꯥꯏꯕꯤꯒ ꯑꯝꯇ ꯌꯦꯡꯗ꯭ꯔꯕꯣ?" ꯊꯔꯣ ꯁꯣꯔ ꯁꯥꯡꯅ ꯍꯣꯟꯊꯗꯨꯅ, "ꯏꯆꯦ, ꯌꯦꯡꯕ ꯌꯥꯕꯗꯤ ꯌꯦꯡꯉꯤ, ꯀꯥꯟꯅꯗꯦ꯫ ꯁꯦꯟꯗ ꯇꯤꯡꯂꯒ ꯃꯇꯣꯏ꯫ ꯏꯃꯤꯠꯇ ꯏꯆꯥ ꯎꯅꯤꯒ ꯊꯥꯕꯨ ꯊꯥꯖꯗ꯭ꯔꯦꯗ ꯏꯆꯦ꯫" "ꯑꯗꯨꯝꯅꯅꯦ ꯋꯥꯈꯜ ꯁꯣꯟꯊꯒꯅꯨ꯫ ꯅꯈꯣꯏ ꯍꯧꯖꯤꯛꯅꯦ ꯅꯍꯥ ꯌꯥꯝ ꯑꯣꯏꯔꯤ꯫ ꯑꯗꯨꯝꯅꯅꯦ ꯄꯨꯛꯅꯤꯡ ꯁꯣꯟꯊꯕ ꯌꯥꯗꯦꯀꯣ꯫" ꯑꯉꯧꯕꯤꯅ, "ꯊꯔꯣ, ꯑꯩꯈꯣꯏꯒꯤ ꯏꯄꯥꯝꯂꯣꯝꯗ ꯑꯃꯥꯏꯕꯤ ꯇꯝꯄꯥꯛ ꯀꯧꯕꯤꯅꯦ ꯑꯃꯥꯏꯕꯤ ꯑꯃ ꯂꯩ꯫ ꯌꯥꯝꯅ ꯍꯩꯕ ꯑꯃꯥꯏꯕꯤ꯫ ꯏꯆꯦꯗꯤꯅꯦ ꯃꯗꯨꯗ ꯑꯃꯨꯛꯇꯪ ꯌꯦꯡꯍꯟꯅꯤꯡꯉꯤ꯫ ꯅꯪꯒꯤ ꯃꯃꯤꯠꯇꯅꯦ ꯅꯆꯥ ꯎꯖꯗꯕ ꯀꯌꯥ ꯑꯃꯅꯦ ꯑꯃꯥꯏꯕꯤ ꯇꯝꯄꯥꯛꯀꯤ ꯃꯄꯥꯟꯗꯒꯤꯗꯤ ꯃꯃꯤꯠꯇ ꯃꯆꯥ ꯎꯈ꯭ꯔꯕꯅꯤ꯫ ꯏꯆꯦꯗꯤꯅꯦ ꯌꯦꯡꯍꯟꯅꯤꯡꯉꯤꯀꯣ꯫ ꯀꯅꯥ ꯈꯪꯕꯅꯣ ꯅꯆꯥ ꯄꯤꯕ ꯑꯃ ꯄꯣꯛꯄꯁꯨ꯫" ꯈꯨꯜ ꯂꯩꯀꯥꯏ ꯃꯤꯁꯤꯡ ꯑꯗꯨꯅ ꯇꯣꯂꯦꯟ ꯑꯃꯗꯤ ꯃꯥꯒꯤ ꯅꯨꯄꯤ ꯊꯔꯣꯕꯨ ꯌꯥꯝꯅ ꯅꯨꯡꯁꯤꯔꯝꯃꯤ꯫ "ꯍꯣꯏ ꯏꯆꯦ, ꯅꯅꯥꯎ ꯅꯨꯄꯥꯒ ꯑꯃꯨꯛꯇꯪ ꯈꯟꯅꯖꯈꯤꯒꯦ꯫" "ꯍꯣꯏ, ꯈꯟꯅꯔꯣ꯫" ꯑꯁꯨꯝꯅ ꯐꯤꯗꯨ ꯁꯨꯅ ꯁꯨꯅ ꯋꯥꯔꯤꯁꯨ ꯁꯥꯔꯝꯃꯤ꯫ ꯊꯔꯣ ꯐꯤ ꯁꯨꯕ ꯂꯣꯏꯗꯨꯅ ꯃꯌꯨꯝꯗ ꯂꯥꯛꯂꯝꯃꯤ꯫ ꯇꯣꯂꯦꯟꯁꯨ ꯂꯧꯕꯨꯛꯇꯒꯤ ꯍꯜꯂꯛꯂꯝꯃꯤ꯫ ꯊꯔꯣ ꯃꯄꯨꯔꯣꯏꯕ ꯎꯕꯗ, "ꯅꯨꯄꯥ ꯍꯟꯕꯤꯔꯛꯂꯝꯂꯦꯗꯅ?" "ꯍꯣꯏ, ꯍꯜꯂꯦ꯫ ꯅꯪꯕꯨ ꯅꯨꯡꯁꯥ ꯃꯔꯛꯁꯤꯗ ꯐꯤ ꯁꯨꯕ ꯆꯠꯂꯨꯔꯤꯔꯣ?" "ꯍꯣꯏ ꯅꯨꯄꯥ꯫ ꯑꯗꯣ ꯅꯨꯄꯥ, ꯏꯆꯦ ꯑꯉꯧꯕꯤꯅ ꯋꯥꯐꯝ ꯑꯃ ꯍꯥꯏꯔꯛꯏꯅꯦ꯫" "ꯀꯔꯤ ꯋꯥꯐꯝ ꯍꯥꯏꯔꯛꯂꯤꯕꯅꯣꯅꯦ?" "ꯑꯇꯩ ꯅꯠꯇꯦꯗ, ꯏꯆꯦ ꯑꯉꯧꯕꯤ ꯍꯣꯏꯒꯤ ꯈꯨꯟꯗꯅꯦ ꯑꯃꯥꯏꯕꯤ ꯇꯝꯄꯥꯛ ꯀꯧꯕꯤ ꯑꯃ ꯂꯩ ꯍꯥꯏꯌꯦ꯫ ꯌꯥꯝꯅ ꯍꯩꯕ ꯑꯃꯥꯏꯕꯤꯅꯤ ꯍꯥꯏ꯫ ꯅꯨꯄꯥ, ꯑꯗꯨꯗ ꯑꯃꯨꯛꯇꯪ ꯆꯠꯇꯨꯅ ꯌꯦꯡꯁꯤꯔꯣ?" "ꯅꯨꯄꯤ, ꯑꯩꯗꯤ ꯑꯃꯥꯏꯕ ꯑꯃꯥꯏꯕꯤꯁꯤ ꯊꯥꯕꯨ ꯊꯥꯖꯔꯛꯇ꯭ꯔꯦꯗ꯫ ꯅꯪꯅ ꯌꯦꯡꯂꯨꯔꯁꯤ ꯍꯥꯏꯔꯕꯅꯤꯅꯅꯦ, ꯍꯌꯦꯡꯗꯣ ꯌꯦꯡꯂꯨꯔꯁꯤ꯫" ꯑꯁꯨꯝꯅ ꯃꯇꯩ ꯃꯅꯥꯎ ꯑꯅꯤꯗꯨ ꯋꯥꯔꯤ ꯁꯥꯟꯅꯗꯨꯅ ꯂꯩꯔꯝꯃꯤ꯫ ꯃꯊꯪꯒꯤ ꯅꯨꯃꯤꯠꯅꯤ꯫ ꯍꯥꯏꯅꯈꯤꯕꯒꯤ ꯃꯇꯨꯡ ꯏꯟꯅ ꯇꯣꯂꯦꯟꯒ ꯊꯔꯣꯒꯗꯨ ꯊꯪꯅꯕ ꯈꯨꯟꯗ ꯑꯃꯥꯏꯕꯤ ꯌꯦꯡꯕ ꯂꯥꯛꯂꯝꯃꯤ꯫ ꯃꯤꯁꯨ ꯃꯌꯥꯝ ꯂꯩꯔꯝꯃꯤ꯫ ꯇꯣꯂꯦꯟꯒ ꯊꯔꯣꯒꯁꯨ ꯌꯦꯡꯅꯕ ꯉꯥꯏꯔꯤ꯫ ꯃꯊꯪ ꯃꯊꯪ ꯌꯦꯡꯕ ꯂꯣꯏꯈꯤꯕꯅ ꯊꯔꯣ ꯑꯃꯨꯛ ꯌꯦꯡꯂꯝꯃꯤ꯫ ꯊꯔꯣꯅ, "ꯏꯃꯥ ꯃꯥꯏꯕꯤ, ꯑꯩꯁꯤꯕꯨ ꯃꯃꯥ ꯑꯣꯏꯕ ꯐꯪꯂꯔꯣꯏꯗ꯭ꯔꯥ? ꯏꯃꯥ ꯃꯥꯏꯕꯤꯅ ꯑꯃꯨꯛꯇ ꯌꯦꯡꯕꯤꯌꯨ꯫" ꯇꯝꯄꯥꯛꯅ ꯊꯔꯣꯒꯤ ꯃꯈꯨꯠꯇꯣ ꯃꯨꯟꯅ ꯌꯦꯡꯗꯨꯅ ꯍꯥꯏ, "ꯏꯆꯥꯒꯨꯝꯂꯕꯤ, ꯏꯃꯥꯅ ꯂꯥꯏꯃꯤꯠ ꯊꯥꯟꯗꯨꯅꯅꯦ ꯌꯦꯡꯕꯗ ꯅꯆꯥ ꯅꯨꯄꯤ ꯑꯃ ꯐꯪꯖꯒꯅꯤ ꯍꯥꯏꯅ ꯎꯏ꯫" ꯊꯔꯣ ꯑꯃꯥꯏꯕꯤꯗꯨꯒꯤ ꯋꯥꯗꯨ ꯇꯥꯕꯗ ꯌꯥꯝꯅ ꯍꯔꯥꯎꯔꯝꯃꯤ꯫ ꯊꯔꯣꯒ ꯇꯣꯂꯦꯟꯒꯁꯨ ꯑꯃꯥꯏꯕꯤ ꯇꯝꯄꯥꯛꯇ ꯑꯀꯠꯄ ꯁꯦꯟ ꯈꯔ ꯀꯠꯂꯝꯗꯨꯅ ꯃꯌꯨꯝꯗ ꯍꯟꯈ꯭ꯔꯦ꯫ ꯑꯁꯨꯝꯅ ꯁꯨꯝ ꯅꯨꯃꯤꯠ ꯈꯔꯅꯤ ꯍꯧꯈ꯭ꯔꯦ꯫ ꯅꯣꯡꯃꯒꯤ ꯅꯨꯃꯤꯠꯅꯤ꯫ ꯇꯣꯂꯦꯟꯅ ꯁꯤꯡꯖꯨ ꯆꯥꯅꯤꯡꯏ ꯍꯥꯏꯕꯗꯒꯤ ꯊꯔꯣꯗꯣ ꯄꯣꯠꯐꯝꯗ ꯁꯤꯡꯖꯨ ꯂꯩꯕ ꯂꯥꯛꯂꯝꯃꯤ꯫ ꯑꯁꯪꯕꯤꯒ ꯊꯦꯡꯅꯔꯝꯃꯤ꯫ ꯑꯁꯪꯕꯤ ꯊꯔꯣꯕꯨ ꯎꯕꯗ, "ꯊꯔꯣ, ꯅꯪꯕꯨ ꯁꯤꯡꯖꯨ ꯂꯩꯕ ꯂꯥꯛꯂꯤꯔꯣ?" "ꯍꯣꯏ ꯏꯆꯦ꯫ ꯏꯆꯦꯁꯨ ꯁꯤꯡꯖꯨ ꯂꯩꯔꯝꯃꯤꯔꯣ?" "ꯍꯣꯏꯅꯦ, ꯏꯆꯦꯁꯨꯅꯦ ꯁꯤꯡꯖꯨ ꯂꯩꯔꯝꯂꯤꯕꯅꯤ꯫ ꯑꯗꯣ ꯊꯔꯣ, ꯅꯪꯕꯨ ꯍꯧꯖꯤꯛ ꯐꯥꯎꯕ ꯀꯔꯤꯝꯇ ꯇꯧꯗ꯭ꯔꯤꯕꯣ? ꯂꯨꯍꯣꯡꯕꯁꯨ ꯃꯀꯨꯏꯔꯦ, ꯑꯈꯪ ꯑꯍꯩ ꯑꯃꯥꯏꯕ ꯑꯃꯥꯏꯕꯤꯒ ꯑꯝꯇ ꯇꯥꯟꯅꯗ꯭ꯔꯕꯣ ꯅꯣꯏꯕꯣ?" "ꯐꯅ ꯌꯥꯝ ꯇꯥꯟꯅꯔꯦ ꯏꯆꯦ, ꯀꯥꯟꯅꯗꯦ, ꯑꯣꯏꯗꯦ꯫ ꯅꯍꯥꯟꯗꯤ ꯊꯪꯅꯕ ꯈꯨꯟꯗ ꯑꯃꯥꯏꯕꯤ ꯑꯃ ꯂꯩ ꯍꯥꯏꯗꯨꯅꯅꯦ ꯆꯠꯂꯨꯕꯅꯤ꯫ ꯃꯥꯅꯗꯤ ꯏꯆꯦ, ꯏꯆꯥꯅꯨꯄꯤ ꯑꯃꯒ ꯎꯅꯧ ꯍꯥꯏꯅ ꯂꯩ ꯍꯥꯏꯌꯦ꯫" "ꯅꯨꯄꯥꯔꯥ ꯅꯨꯄꯤꯔꯥ ꯑꯃ ꯌꯥꯎꯔꯗꯤꯅꯦ ꯐꯩꯗꯅ꯫ ꯏꯆꯦ ꯋꯥ ꯍꯥꯏꯒꯦ, ꯑꯩꯁꯨꯅꯦ ꯈꯪꯗꯦ, ꯏꯄꯥꯝꯂꯣꯝꯗꯒꯤ ꯃꯤꯅ ꯍꯥꯏꯔꯛꯄꯅꯤ꯫ ꯎ ꯃꯣꯔꯣꯛ ꯑꯉꯥꯡꯕ ꯐꯖꯕꯗꯣ ꯄꯨꯝꯅ ꯍꯦꯛꯇ ꯌꯣꯠꯂꯣ ꯍꯥꯏꯅꯦ꯫ ꯑꯗꯨ ꯑꯣꯏꯔꯗꯤꯅꯦ ꯑꯉꯥꯡ ꯄꯣꯛꯏ ꯍꯥꯏꯔꯤꯅꯦ꯫" "ꯑꯁꯦꯡꯕ꯭ꯔꯣ ꯏꯆꯦ? ꯑꯉꯥꯡꯕꯨ ꯄꯣꯛꯀꯅꯤ ꯍꯥꯏꯔꯗꯤ ꯎ ꯃꯣꯔꯣꯛ ꯑꯃꯇ ꯅꯠꯇꯦ, ꯑꯍꯨꯝ ꯃꯔꯤ ꯑꯗꯨꯝ ꯌꯣꯠꯀꯦ꯫" "ꯑꯃꯈꯛꯇ ꯌꯣꯠꯂꯨ, ꯑꯍꯨꯝ ꯃꯔꯤꯒ ꯌꯣꯠꯂꯨ ꯂꯥꯛꯎꯅꯨꯀꯣ꯫ ꯅꯪꯕꯨꯅꯦ ꯁꯧꯒꯠꯇꯅ ꯇꯣꯛꯀꯅꯤ꯫" ꯑꯁꯪꯕꯤꯒ ꯊꯔꯣꯒꯗꯨ ꯋꯥꯔꯤ ꯁꯥꯟꯅꯔꯝꯃꯤ꯫ ꯊꯔꯣꯁꯨ ꯁꯤꯡꯖꯨ ꯂꯩꯗꯨꯅ ꯃꯌꯨꯝꯗ ꯍꯜꯂꯛꯂꯝꯃꯤ꯫ ꯁꯤꯡꯖꯨ ꯑꯗꯨꯕꯨ ꯇꯣꯠꯇꯨꯅ ꯃꯄꯨꯔꯣꯏꯕꯕꯨ ꯄꯤꯖꯔꯝꯂꯒ ꯏꯃꯨꯡꯗ ꯆꯪꯗꯨꯅ ꯎ ꯃꯣꯔꯣꯛ ꯃꯄꯨꯝ ꯑꯃ ꯌꯣꯠꯂꯝꯃꯤ꯫ ꯉꯥꯏꯍꯥꯛꯀꯤ ꯃꯇꯨꯡꯗꯗꯤ ꯊꯔꯣꯗꯣ ꯃꯕꯨꯛ ꯑꯗꯨ ꯁꯧꯒꯠꯇꯨꯅ ꯊꯔꯣ ꯊꯔꯣ ꯑꯣꯟꯗꯨꯅ ꯈꯥꯡꯂꯦ꯫ ꯇꯣꯂꯦꯟꯁꯨ ꯄꯌꯥ ꯍꯤꯕ ꯂꯣꯏꯗꯨꯅ ꯆꯪꯂꯛꯏ꯫ ꯃꯥꯒꯤ ꯅꯨꯄꯤꯅ ꯇꯧꯔꯝꯂꯤꯕ ꯃꯇꯧ ꯑꯗꯨ ꯄꯥꯈꯠꯅ, "ꯅꯨꯄꯤ, ꯅꯪꯕꯨ ꯀꯩꯗꯧꯔꯒꯦ?" ꯊꯔꯣ ꯃꯁꯥꯗꯣ ꯍꯨꯃꯥꯡꯅꯁꯨ ꯂꯨꯞꯂꯦ꯫ "ꯅꯨꯄꯥ, ꯑꯩ ꯄꯨꯛꯁꯦ ꯌꯥꯝ ꯁꯧꯒꯠꯂꯦ꯫" "ꯅꯠꯇꯦ, ꯅꯪꯕꯨ ꯀꯔꯤ ꯆꯥꯁꯤꯜꯂꯨꯔꯒꯦ? ꯁꯤꯡꯖꯨꯁꯨ ꯆꯥꯕ ꯅꯠꯇꯦ꯫ ꯉꯥꯏꯍꯥꯛ ꯂꯩꯔꯝꯃꯨ, ꯑꯩ ꯍꯤꯗꯥꯛ ꯂꯧꯔꯨꯒꯦꯀꯣ꯫" ꯑꯁꯤ ꯍꯥꯏꯗꯨꯅ ꯇꯣꯂꯦꯟꯗꯨ ꯍꯤꯗꯥꯛ ꯂꯧꯕ ꯆꯦꯟꯈꯤꯔꯝꯃꯤ꯫ ꯇꯣꯂꯦꯟ ꯍꯤꯗꯥꯛ ꯂꯧꯔꯨꯗꯨꯅ ꯄꯤꯊꯛꯄꯗꯒꯤ ꯊꯔꯣꯗꯨ ꯈꯔꯗꯤ ꯐꯔꯝꯃꯤ꯫ ꯅꯣꯡꯃꯒꯤ ꯅꯨꯃꯤꯠ ꯇꯣꯂꯦꯟꯅ ꯎꯃꯪ ꯑꯗꯨꯗ ꯎ ꯌꯥꯟꯕ ꯆꯠꯄꯗ ꯑꯉꯥꯡ ꯀꯞꯄꯒꯤ ꯈꯣꯟꯖꯦꯜ ꯑꯃ ꯇꯥꯔꯛꯂꯝꯃꯤ꯫ ꯇꯣꯂꯦꯟ ꯋꯥꯈꯜꯗ, "ꯎꯃꯪ ꯑꯁꯤꯗꯕꯨ ꯀꯗꯥꯏꯗꯒꯤ ꯑꯉꯥꯡꯅꯣ ꯀꯞꯂꯤꯕꯁꯤꯕꯣ? ꯌꯥꯝ ꯅꯛꯅꯁꯨ ꯇꯥꯏꯅꯦ꯫" ꯑꯁꯤ ꯈꯜꯂꯗꯨꯅ ꯑꯉꯥꯡ ꯀꯞꯂꯤꯕꯗꯣ ꯀꯗꯥꯏꯗꯅꯣ ꯍꯥꯏꯅ ꯊꯤꯔꯛꯄꯗ ꯎꯔꯦ, ꯎꯖꯥꯎ ꯑꯃꯒꯤ ꯃꯈꯥꯗ ꯅꯤꯡꯊꯥꯅ ꯌꯣꯝꯗꯨꯅ ꯑꯉꯥꯡ ꯅꯨꯄꯤ ꯑꯃ ꯂꯩꯔꯤꯕꯗꯣ꯫ ꯇꯣꯂꯦꯟ ꯆꯦꯟꯁꯤꯜꯂꯨꯗꯨꯅ ꯑꯉꯥꯡ ꯑꯗꯨꯕꯨ ꯄꯝꯈꯠꯂꯤ꯫ ꯇꯣꯂꯦꯟ ꯑꯉꯥꯡ ꯑꯗꯨꯒꯤ ꯃꯁꯛꯇꯨ ꯎꯕꯗ ꯑꯁꯨꯝꯅ ꯍꯥꯏꯖꯩ, "ꯀꯌꯥ ꯅꯨꯡꯁꯤꯔꯤꯕ ꯃꯁꯛꯅꯣ! ꯑꯁꯨꯛ ꯅꯨꯡꯁꯤꯕ ꯑꯉꯥꯡ ꯑꯁꯤꯕꯨ ꯎꯃꯪ ꯑꯁꯤꯗ ꯊꯝꯕ ꯉꯝꯂꯝꯃꯤꯕ ꯃꯃꯥ ꯃꯄꯥꯗꯣ ꯑꯉꯛꯄꯅꯤ꯫ ꯀꯥꯟꯗꯦ, ꯑꯉꯥꯡꯁꯤ ꯌꯨꯝꯗ ꯑꯣꯏꯅ ꯄꯨꯔꯒꯦ꯫ ꯑꯉꯥꯡ ꯑꯁꯤ ꯎꯕꯗ ꯑꯩꯈꯣꯏ ꯅꯨꯄꯤꯗꯤ ꯌꯥꯝ ꯍꯔꯥꯎꯖꯔꯅꯤ꯫" ꯑꯁꯨꯝꯅ ꯇꯣꯂꯦꯟꯅ ꯑꯉꯥꯡ ꯑꯗꯨꯕꯨ ꯃꯌꯨꯝꯗ ꯄꯨꯔꯛꯂꯝꯃꯤ꯫ ꯁꯨꯃꯥꯡꯗꯒꯤ ꯍꯦꯛꯇ ꯃꯥꯒꯤ ꯅꯨꯄꯤ ꯇꯥꯅꯕ ꯀꯧꯔꯝꯃꯤ꯫ ꯊꯔꯣꯁꯨ ꯇꯥꯔꯗꯨꯅ ꯏꯃꯨꯡꯗ ꯆꯦꯟꯊꯣꯔꯛꯏ꯫ "ꯅꯨꯄꯥ, ꯀꯩ ꯇꯧꯔꯒꯦ? ꯑꯗꯨ ꯀꯟꯅ ꯀꯧꯏꯗꯨꯕꯣ?" ꯃꯄꯨꯔꯣꯏꯕꯅ ꯄꯝꯂꯤꯕ ꯑꯉꯥꯡ ꯑꯗꯨ ꯎꯕꯗ ꯊꯔꯣ ꯉꯛꯅ, "ꯅꯨꯄꯥ, ꯀꯅꯥꯏ ꯑꯉꯥꯡꯅꯣ ꯅꯨꯄꯥ ꯅꯪꯅ ꯄꯨꯔꯛꯏꯁꯤꯕꯣ?" "ꯅꯨꯄꯤ, ꯎꯃꯪꯗ ꯀꯞꯇꯨꯅ ꯂꯩꯔꯝꯕꯗꯒꯤ ꯑꯩꯅ ꯊꯦꯡꯅꯕꯗꯒꯤ ꯄꯨꯔꯛꯂꯤꯕꯅꯤ꯫ ꯌꯦꯡꯉꯨꯅꯦ ꯅꯨꯄꯤ, ꯃꯁꯛꯁꯤ ꯀꯌꯥꯗ ꯐꯖꯔꯤꯅꯣ, ꯀꯨꯆꯨꯒꯁꯦ ꯉꯧꯔꯗꯅ꯫" ꯊꯔꯣꯁꯨ ꯑꯉꯥꯡ ꯑꯗꯨꯗ ꯌꯦꯡꯉꯤ꯫ "ꯍꯣꯏꯅꯦ ꯅꯨꯄꯥ, ꯑꯉꯥꯡꯁꯤꯗꯤ ꯃꯁꯛ ꯈꯨꯐꯖ ꯑꯃ ꯇꯧꯏ꯫ ꯑꯩꯗꯤ ꯑꯩꯒꯤ ꯏꯆꯥꯕꯨ ꯑꯣꯏꯅꯤꯡꯉꯦ ꯑꯉꯥꯡꯁꯦ꯫" "ꯃꯥꯒꯤ ꯑꯁꯦꯡꯕ ꯃꯃꯥ ꯃꯄꯥ ꯂꯥꯛꯂꯗꯤ ꯀꯝꯗꯧꯕ?" "ꯑꯣ, ꯂꯥꯛꯑꯔꯣꯏꯌꯦ꯫ ꯑꯉꯥꯡ ꯑꯁꯤꯕꯨ ꯃꯤꯅꯨꯡꯁꯤ ꯂꯩꯇꯗꯅ ꯎꯃꯪꯁꯤꯗ ꯍꯨꯟꯗꯣꯛꯂꯝꯂꯒ ꯃꯃꯥ ꯃꯄꯥꯗꯨꯅꯕꯨ ꯑꯉꯥꯡ ꯑꯁꯤ ꯑꯃꯨꯛ ꯂꯧꯕ ꯂꯥꯛꯈꯤꯗ꯭ꯔꯣ? ꯂꯥꯛꯂꯁꯨꯅꯦ ꯄꯤꯔꯣꯏ꯫ ꯉꯁꯤꯗꯒꯤꯗꯤꯅꯦ ꯑꯉꯥꯡꯁꯦ ꯑꯩꯒꯤ ꯏꯆꯥ ꯑꯣꯏꯔꯕꯅꯤ꯫" "ꯑꯣꯏꯔꯣ, ꯑꯣꯏꯔꯣ, ꯅꯪꯒꯤ ꯅꯆꯥ ꯑꯣꯏꯔꯣꯀꯣ꯫ ꯑꯗꯣ ꯅꯨꯄꯤ, ꯑꯉꯥꯡꯁꯤ ꯃꯕꯨꯛ ꯂꯥꯝꯂꯝꯅꯤ꯫ ꯁꯪꯒꯣꯝ ꯂꯩꯔꯗꯤꯅꯦ ꯈꯤꯇ ꯄꯤꯊꯣꯛ꯫" "ꯑꯣ, ꯍꯧꯖꯤꯛꯇꯤꯅꯦ ꯅꯨꯄꯤ ꯀꯧꯔꯛꯂꯅꯨ, ꯃꯣꯏ ꯃꯃꯥ ꯍꯥꯏꯅ ꯀꯧꯕꯤꯔꯣ꯫" ꯇꯣꯂꯦꯟ ꯅꯣꯛꯇꯨꯅ, "ꯑꯣ, ꯍꯣꯏ, ꯀꯧꯔꯒꯦꯀꯣ꯫ ꯑꯣ, ꯃꯣꯏ ꯃꯃꯥ꯫" "ꯇꯥꯏꯌꯦ, ꯃꯣꯏ ꯃꯄꯥ꯫" ꯇꯣꯂꯦꯟꯒ ꯊꯔꯣꯒꯗꯨ ꯃꯆꯥꯅꯨꯄꯤ ꯑꯃ ꯐꯪꯕꯗ ꯑꯗꯨꯛꯀꯤ ꯃꯇꯤꯛ ꯍꯔꯥꯎꯖꯔꯝꯃꯤ꯫ ꯊꯔꯣꯅ ꯑꯉꯥꯡ ꯑꯗꯨꯒꯤ ꯃꯤꯡ ꯊꯥꯖ ꯍꯥꯏꯅ ꯅꯨꯡꯁꯤꯅ ꯀꯧꯔꯝꯃꯤ꯫ ꯈꯨꯜ ꯂꯩꯀꯥꯏ ꯃꯤꯁꯤꯡꯁꯨ ꯇꯣꯂꯦꯟꯅ ꯎꯃꯪꯗ ꯑꯉꯥꯡ ꯑꯃ ꯄꯨꯔꯛꯂꯦ ꯇꯥꯕꯗ ꯑꯉꯥꯡ ꯑꯗꯨꯕꯨ ꯌꯦꯡꯕ ꯂꯥꯛꯅꯔꯝꯃꯤ꯫ ꯃꯧ ꯑꯃꯅ, "ꯍꯩꯃꯥ, ꯑꯉꯥꯡꯁꯤꯗꯤ ꯃꯁꯛ ꯑꯣꯟꯊꯣꯛꯅ ꯐꯖꯈ꯭ꯔꯦꯗ꯫ ꯀꯨꯆꯨꯒꯁꯤ ꯁꯪꯒꯣꯝꯒꯨꯝꯅ ꯍꯦꯛ ꯉꯧꯏ ꯃꯤ꯫" ꯃꯧ ꯑꯃꯅ ꯑꯃꯨꯛ ꯍꯥꯏ, "ꯏꯆꯦ ꯊꯔꯣ, ꯅꯪꯅ ꯅꯍꯥꯟ ꯃꯈꯩ ꯋꯥꯕꯗꯣ ꯍꯧꯖꯤꯛꯇꯤ ꯇꯥꯏꯕꯪ ꯁꯦꯝꯕ ꯃꯄꯨ ꯃꯥꯅ ꯎꯕꯤꯗꯨꯅ ꯃꯁꯛ ꯃꯇꯧ ꯐꯖꯕꯤ ꯅꯆꯥꯅꯨꯄꯤ ꯑꯃ ꯄꯤꯅꯕꯤꯔꯦꯅꯦ꯫" ꯊꯔꯣ ꯅꯣꯛꯇꯨꯅ, "ꯄꯤꯅꯕꯤꯔꯦ, ꯄꯤꯅꯕꯤꯔꯦ꯫ ꯏꯆꯦꯗꯤ ꯍꯔꯥꯎꯕꯅ ꯂꯣꯏꯔꯦ꯫ ꯍꯧꯖꯤꯛꯇꯤꯅꯦ ꯑꯩꯁꯨ ꯃꯃꯥ ꯍꯥꯏꯕꯗꯣ ꯑꯣꯏꯒꯗꯧꯔꯦ꯫ ꯑꯗꯣ ꯏꯆꯦ, ꯑꯉꯥꯡꯁꯤꯕꯨ ꯀꯔꯤ ꯃꯃꯤꯡ ꯊꯣꯟꯕꯤꯔꯒꯦ?" "ꯊꯥꯖ ꯊꯣꯜꯂꯦ꯫" "ꯏꯆꯦꯗꯤ ꯃꯤꯡ ꯊꯣꯟꯕꯒ ꯑꯣꯟꯊꯣꯛꯅ ꯍꯩꯈ꯭ꯔꯦ꯫ ꯁꯛꯀ ꯃꯤꯡꯒ ꯌꯥꯝꯅ ꯆꯥꯟꯅꯩ꯫" ꯑꯁꯨꯝꯅ ꯅꯣꯛ ꯅꯣꯛꯇꯨꯅ ꯋꯥꯔꯤ ꯁꯥꯔꯝꯃꯤ꯫ ꯇꯣꯂꯦꯟ ꯍꯣꯏꯒ ꯌꯨꯝꯊꯪꯅꯕꯗ ꯁꯟ ꯂꯣꯏꯕꯤ ꯏꯕꯦꯇꯣꯝꯕꯤ ꯀꯧꯕꯤ ꯑꯍꯟ ꯅꯨꯄꯤ ꯑꯃꯁꯨ ꯂꯩꯔꯝꯃꯤ꯫ ꯏꯕꯦꯇꯣꯝꯕꯤꯗꯨ ꯁꯪꯒꯣꯝ ꯈꯔ ꯄꯨꯗꯨꯅ ꯂꯥꯛꯏ꯫ ꯏꯕꯦꯇꯣꯝꯕꯤ ꯊꯔꯣꯕꯨ ꯀꯧꯔꯝꯃꯤ꯫ "ꯑꯣ, ꯊꯔꯣ, ꯊꯔꯣ, ꯇꯥꯕ꯭ꯔꯥꯅꯦ? ꯇꯥꯕ꯭ꯔꯣ?" ꯊꯔꯣꯁꯨ ꯏꯃꯨꯡꯗꯒꯤ ꯊꯣꯛꯂꯛꯏ꯫ "ꯍꯩꯃꯥ, ꯏꯃꯥꯕꯣꯛ, ꯀꯣꯏꯔꯛꯏꯔꯣ?" "ꯏꯁꯨ ꯅꯨꯄꯤ ꯃꯁꯛ ꯃꯇꯧ ꯐꯖꯕꯤ ꯑꯃ ꯐꯪꯖꯔꯦ ꯇꯥꯕꯗꯅꯦ, ꯏꯃꯥꯕꯣꯛꯁꯦ ꯍꯔꯥꯎꯃꯟꯈꯤꯗꯗꯅ ꯂꯥꯛꯂꯤꯕꯅꯤꯅꯦ꯫ ꯀꯔꯥꯏ ꯀꯔꯥꯏ ꯏꯁꯨ ꯅꯨꯄꯤꯗꯣ ꯑꯃꯨꯛꯇ ꯄꯨꯊꯣꯔꯣ꯫" "ꯍꯣꯏ ꯏꯃꯥꯕꯣꯛ, ꯅꯃꯧ ꯂꯧꯊꯣꯛꯆꯔꯨꯒꯦ꯫" ꯑꯁꯤ ꯍꯥꯏꯗꯨꯅ ꯊꯔꯣꯗꯣ ꯏꯃꯨꯡꯗ ꯆꯪꯗꯨꯅ ꯑꯉꯥꯡ ꯑꯗꯨꯕꯨ ꯄꯝꯗꯨꯅ ꯊꯣꯛꯂꯛꯏ꯫ ꯏꯕꯦꯇꯣꯝꯕꯤ ꯅꯣꯛꯇꯨꯅ, "ꯀꯔꯥꯏ ꯀꯔꯥꯏ ꯏꯁꯨ ꯅꯨꯄꯤꯗꯣ ꯑꯕꯣꯛ ꯑꯩꯉꯣꯟꯗꯅꯦ ꯑꯃꯨꯛꯇ ꯄꯤꯔꯛꯎ꯫" ꯊꯔꯣꯁꯨ ꯑꯉꯥꯡ ꯅꯨꯄꯤꯗꯨ ꯄꯤꯔꯝꯃꯤ꯫ ꯏꯕꯦꯇꯣꯝꯕꯤ ꯑꯉꯥꯡ ꯑꯗꯨꯕꯨ ꯌꯦꯡꯗꯨꯅ, "ꯏꯁꯨꯁꯤꯗꯤ ꯃꯁꯛ ꯑꯣꯟꯊꯣꯛꯅ ꯅꯨꯡꯁꯤꯈ꯭ꯔꯦꯗ, ꯃꯁꯝꯅ ꯃꯁꯝ ꯐꯔꯤꯕ꯫ ꯊꯔꯣ, ꯅꯪꯗꯤ ꯅꯔꯥꯏꯕꯛꯄꯨ ꯑꯣꯟꯊꯣꯛꯅ ꯐꯈ꯭ꯔꯦ꯫ ꯃꯁꯛ ꯃꯇꯧ ꯐꯖꯕꯤ ꯅꯆꯥꯅꯨꯄꯤ ꯑꯃ ꯐꯪꯖꯔꯦ꯫ ꯑꯄꯣꯛꯄ ꯈꯛꯇꯅ ꯃꯃꯥ ꯅꯠꯇꯦ, ꯆꯥꯎꯅꯕ ꯌꯣꯛꯄꯤꯕꯗꯨꯁꯨꯅꯦ ꯃꯃꯥꯅ꯫ ꯏꯁꯨ ꯑꯁꯤꯕꯨꯅꯦ ꯑꯄꯣꯛꯄ ꯅꯆꯥ ꯅꯠꯇꯦ ꯍꯥꯏꯗꯅ ꯊꯤꯅꯒ ꯇꯧꯔꯕ ꯏꯃꯥꯕꯣꯛꯇꯤꯅꯦ ꯁꯥꯎꯒꯗꯕꯅꯤ꯫ ꯑꯩꯗꯤꯅꯦ ꯏꯀꯥꯎꯕꯨ ꯀꯥꯎ꯫ ꯏꯁꯨꯅ ꯊꯛꯅꯕ ꯁꯪꯒꯣꯝ ꯄꯨꯔꯛꯄꯅꯤ, ꯑꯃꯨꯛꯇ ꯂꯣꯜꯂꯒ ꯄꯤꯊꯛꯎ꯫" "ꯍꯣꯏ ꯏꯃꯥꯕꯣꯛ꯫" ꯑꯁꯨꯝꯅ ꯃꯇꯝ ꯍꯧꯈꯤꯕꯅ ꯊꯥꯖꯁꯨ ꯄꯨꯡꯀꯛ ꯆꯥꯎꯔꯦ꯫ ꯊꯥꯖꯗꯨ ꯃꯃꯥꯅ ꯌꯨꯝꯗꯒꯤ ꯆꯠꯊꯣꯛꯍꯜꯂꯝꯗꯦ꯫ ꯊꯔꯣ ꯑꯃꯗꯤ ꯇꯣꯂꯦꯟꯗꯨ ꯃꯆꯥꯕꯨ ꯉꯥꯏꯍꯥꯛꯇ ꯎꯗꯕꯗ ꯀꯣꯏꯊꯤ ꯊꯤꯔꯝꯃꯤ꯫ ꯑꯄꯤꯛꯄꯤꯒ ꯆꯅꯨꯒꯗꯨ ꯊꯥꯖ ꯍꯣꯏꯗ ꯂꯥꯛꯂꯝꯃꯤ꯫ ꯑꯄꯤꯛꯄꯤ ꯄꯤꯛꯆꯔꯁꯨ ꯃꯈꯣꯜꯗꯤ ꯌꯥꯝꯅ ꯍꯧꯏ꯫ ꯁꯨꯃꯥꯡ ꯑꯗꯨꯗ ꯂꯦꯞꯇꯨꯅ ꯊꯥꯖꯕꯨ ꯀꯧꯔꯝꯃꯤ꯫ ꯑꯄꯤꯛꯄꯤ ꯈꯣꯟꯖꯦꯜ ꯑꯗꯨꯅ ꯌꯨꯝꯗ ꯄꯨꯛꯅꯤꯟ ꯍꯦꯛ ꯅꯤꯜꯂꯝꯃꯤ꯫ ꯊꯥꯖꯗꯨ ꯏꯃꯨꯡꯗꯒꯤ ꯊꯣꯛꯂꯛꯏ꯫ "ꯑꯄꯤꯛꯄꯤ, ꯆꯅꯨ, ꯅꯈꯣꯏꯅꯤ ꯂꯥꯛꯏꯔꯣ?" ꯆꯅꯨꯅ, "ꯑꯣꯏ ꯇꯥ, ꯈꯨꯟꯒꯤ ꯂꯝꯄꯥꯛꯇ ꯑꯉꯥꯡ ꯃꯌꯥꯝ ꯁꯥꯟꯅꯍꯧꯏ, ꯅꯪꯁꯨ ꯌꯥꯎꯔꯁꯦ ꯍꯥꯏꯗꯅ ꯂꯥꯛꯏꯅꯦ꯫" ꯊꯥꯖ ꯇꯞꯅ, "ꯏꯇꯥ ꯆꯅꯨ, ꯏꯃꯥꯅ ꯌꯥꯔꯣꯏꯌꯦ꯫ ꯏꯃꯥꯅ ꯁꯥꯟꯅꯔꯁꯨ ꯌꯨꯝꯗꯒꯤ ꯆꯠꯊꯣꯛꯇꯕꯤ ꯁꯥꯟꯅꯧ ꯍꯥꯏꯌꯦ꯫" "ꯉꯥꯏꯍꯥꯛ ꯁꯥꯟꯅꯔꯨꯁꯦ ꯏꯇꯥ ꯊꯥꯖ꯫" ꯇꯟꯖꯥ ꯑꯗꯨꯗ ꯊꯔꯣꯁꯨ ꯏꯃꯨꯡꯗꯒꯤ ꯊꯣꯛꯂꯛꯏ꯫ "ꯑꯄꯤꯛꯄꯤ, ꯆꯅꯨ, ꯅꯈꯣꯏ ꯑꯅꯤꯁꯨ ꯂꯥꯛꯑꯝꯃꯤꯗꯅ꯫" ꯑꯄꯤꯛꯄꯤꯅ, "ꯏꯃꯥꯕꯣꯛ, ꯊꯥꯖꯁꯤ ꯈꯨꯟꯒꯤ ꯂꯝꯄꯥꯛꯇ ꯉꯥꯏꯍꯥꯛ ꯁꯥꯟꯅꯕ ꯊꯣꯛꯂꯨꯒꯦ꯫" "ꯁꯤꯗ ꯁꯨꯝ ꯁꯥꯟꯅꯕ ꯌꯥꯗ꯭ꯔꯣ? ꯈꯨꯟꯒꯤ ꯂꯝꯄꯥꯛꯇ ꯁꯥꯟꯅꯕꯗꯣ ꯏꯟꯗꯣꯝꯆꯥꯗꯤ ꯆꯠꯇꯤ ꯆꯠꯍꯟꯅꯤꯡꯗꯦ꯫" "ꯀꯨꯏꯔꯦ ꯏꯟꯗꯣꯝꯆꯥ, ꯉꯥꯏꯍꯥꯛꯇꯅꯤ꯫" "ꯍꯣ ꯍꯣ, ꯉꯥꯏꯍꯥꯛ ꯍꯦꯛ ꯁꯥꯟꯅꯔꯨꯔꯣ꯫" ꯊꯥꯖ ꯃꯃꯥꯅ ꯌꯥꯔꯛꯄꯗꯨꯗ ꯍꯔꯥꯎꯔꯝꯃꯤ꯫ ꯑꯁꯨꯝꯅ ꯑꯉꯥꯡ ꯑꯍꯨꯝꯗꯣ ꯈꯨꯟꯒꯤ ꯂꯝꯄꯥꯛꯇ ꯁꯥꯟꯅꯕ ꯆꯠꯈꯤꯔꯝꯃꯤ꯫ ꯊꯔꯣꯁꯨ ꯏꯃꯨꯡꯒꯤ ꯊꯕꯛ ꯏꯪꯈꯥꯡ ꯂꯣꯏꯁꯤꯟꯗꯨꯅ ꯂꯩꯍꯧꯏ꯫ ꯑꯉꯥꯡ ꯑꯍꯨꯝꯗꯣ ꯂꯝꯄꯥꯛ ꯌꯧꯔꯗꯨꯅ ꯁꯥꯟꯅꯕ ꯌꯥꯎꯒꯦ ꯍꯥꯏꯅ ꯍꯥꯏꯔꯝꯃꯤ꯫ ꯂꯤꯟꯊꯣꯏꯅ, "ꯑꯄꯤꯛꯄꯒ ꯆꯅꯨꯒꯗꯤ ꯌꯥꯎꯕ ꯌꯥꯅꯤ, ꯊꯥꯖꯗꯤ ꯌꯥꯎꯕ ꯌꯥꯔꯣꯏ꯫" ꯑꯄꯤꯛꯄꯤꯅ, "ꯊꯥꯖꯗꯤ ꯀꯩꯒꯤ ꯁꯥꯟꯅꯕ ꯌꯥꯎꯕ ꯌꯥꯔꯣꯏꯗꯕ? ꯊꯥꯖꯗꯤ ꯈꯨꯜꯂꯛꯄ ꯃꯆꯥꯅꯤ, ꯑꯗꯨꯅ ꯃꯥꯗꯤ ꯁꯥꯟꯅꯕ ꯌꯥꯎꯕ ꯌꯥꯔꯣꯏ꯫" ꯊꯥꯖ ꯃꯥꯕꯨ ꯈꯨꯜꯂꯛꯄ ꯃꯆꯥꯅꯤ ꯍꯥꯏꯅ ꯍꯥꯏꯕꯗ ꯁꯥꯎꯅ, "ꯑꯩ ꯈꯨꯜꯂꯛꯄ ꯃꯆꯥ ꯅꯠꯇꯦ, ꯈꯨꯜꯂꯛꯄ ꯃꯆꯥꯗꯤ ꯅꯪ ꯑꯣꯏꯔꯝꯅꯤ꯫ ꯑꯩꯒꯤ ꯏꯃꯥ ꯄꯥꯕ ꯂꯩꯖꯩ꯫" ꯂꯤꯟꯊꯣꯏꯅ, "ꯅꯪꯅꯤꯅꯦ ꯎꯃꯪꯗ ꯇꯥꯔꯝꯗꯅ ꯈꯨꯜꯂꯛꯈꯤꯕꯗꯣ꯫ ꯅꯪꯁꯦ ꯅꯣꯏ ꯏꯃꯥ ꯄꯥꯕꯒꯤ ꯑꯄꯣꯛꯄ ꯃꯆꯥ ꯅꯠꯇꯦ, ꯈꯪꯕ꯭ꯔꯥ? ꯅꯪꯗꯤ ꯈꯨꯜꯂꯛꯄꯅꯤ, ꯈꯨꯜꯂꯛꯄ꯫" ꯊꯥꯖ ꯁꯥꯎꯅ ꯆꯦꯟꯁꯤꯟꯗꯨꯅ ꯂꯤꯟꯊꯣꯏꯕꯨ ꯏꯜꯂꯤ꯫ ꯑꯗꯨꯝꯅ ꯏꯟꯕꯗꯨꯗ ꯅꯨꯡ ꯑꯃꯗ ꯈꯨꯗꯤ ꯊꯤꯗꯨꯅ ꯇꯨꯔꯝꯃꯤ꯫ ꯏꯁꯨ ꯊꯣꯛꯂꯝꯃꯤ꯫ ꯏ ꯊꯣꯛꯄ ꯎꯕꯗ ꯂꯤꯟꯊꯣꯏꯁꯨ ꯀꯟꯅ ꯍꯦꯛꯇ ꯀꯞꯄꯩ꯫ ꯑꯗꯨꯋꯥꯏꯗ ꯂꯩꯔꯝꯕ ꯑꯉꯥꯡꯁꯤꯡ ꯑꯗꯣ ꯃꯥꯅ ꯃꯦꯟꯁꯤꯟꯅꯩ꯫ ꯑꯄꯤꯛꯄꯤꯅ, "ꯈꯠꯅꯕꯁꯨ ꯃꯥꯅ ꯍꯧꯔꯒ ꯀꯞꯁꯨ ꯀꯞꯄꯤꯅꯦ, ꯃꯁꯛꯁꯤ ꯏꯊꯤ ꯊꯤꯔꯗ ꯌꯣꯡꯖꯥꯎꯗꯣ ꯃꯥꯜꯂꯤ꯫" ꯆꯅꯨꯅ, ꯏꯊꯥ ꯊꯥꯖ, ꯑꯩꯈꯣꯏ ꯑꯁꯤꯒꯨꯝꯕꯒꯅꯦ ꯃꯥꯟꯅꯔꯨꯁꯤ꯫ ꯆꯠꯂꯁꯤ ꯂꯥꯎ꯫" ꯑꯁꯤ ꯍꯥꯏꯗꯨꯅ ꯃꯈꯣꯏ ꯑꯍꯨꯝꯗꯨ ꯆꯠꯈꯤꯔꯝꯃꯤ꯫ ꯊꯥꯖ ꯃꯌꯨꯝ ꯍꯜꯂꯛꯄꯒ ꯃꯃꯥꯗ ꯑꯁꯨꯝꯅ ꯍꯥꯏ, "ꯏꯃꯥ, ꯑꯩꯁꯦ ꯄꯥꯕ ꯏꯃꯥꯒꯤ ꯑꯄꯣꯛꯄ ꯃꯆꯥ ꯅꯠꯇꯕ꯭ꯔꯥ?" ꯊꯔꯣ ꯉꯁꯤ ꯃꯆꯥꯅ ꯊꯥꯖꯗꯅ ꯍꯥꯏꯔꯛꯂꯤꯕꯗꯣ ꯇꯥꯕꯗ, "ꯀꯅꯥꯅ ꯏꯆꯥꯕꯨ ꯑꯄꯣꯛꯄ ꯏꯆꯥ ꯅꯠꯇꯦ ꯍꯥꯏꯗꯨꯅ ꯍꯥꯏꯔꯛꯂꯤꯕꯅꯣ? ꯏꯆꯥꯗꯤ ꯏꯃꯥꯅ ꯄꯣꯛꯄ ꯏꯆꯥꯅꯤ꯫" ꯇꯟꯖꯥꯗꯨꯗ ꯂꯤꯟꯊꯣꯏꯒꯤ ꯃꯃꯥ ꯂꯥꯏꯕꯤꯒꯗꯨ ꯁꯥꯎꯅ ꯆꯪꯂꯛꯏ꯫ ꯂꯥꯏꯕꯤ ꯁꯥꯎꯅ, "ꯏꯆꯦ ꯊꯔꯣ, ꯅꯪꯒꯤ ꯅꯆꯥꯅꯨꯄꯤꯁꯦ ꯈꯔ ꯋꯥꯔꯧ꯫" ꯊꯔꯣꯅ, "ꯂꯥꯏꯕꯤ, ꯑꯩꯒꯤ ꯏꯆꯥꯅ ꯀꯩꯗꯧꯔꯝꯂꯒꯦ?" "ꯑꯣꯍꯣ, ꯏꯆꯦꯒꯤ ꯏꯆꯥꯅꯨꯄꯤꯁꯤꯅꯅꯦ ꯏꯟꯊꯨꯕꯗ ꯏꯆꯥꯁꯤ ꯏ ꯂꯣꯏꯅ ꯊꯣꯛꯂꯦ꯫" ꯊꯔꯣ ꯋꯥꯗꯨ ꯇꯥꯕꯗ ꯉꯛꯂꯝꯃꯤ꯫ ꯊꯔꯣ ꯃꯆꯥꯅꯨꯄꯤꯗ ꯌꯦꯡꯗꯨꯅ, "ꯏꯃꯥꯒꯤ ꯊꯥꯖ, ꯅꯪ ꯂꯤꯟꯊꯣꯏꯕꯨ ꯏꯟꯊꯨꯔꯕ꯭ꯔꯥ? ꯍꯥꯏꯌꯣ꯫" ꯊꯥꯖꯗꯨ ꯍꯣꯏ ꯍꯥꯏꯕꯒꯨꯝ ꯃꯉꯛꯇꯨ ꯅꯣꯝꯃꯤ꯫ "ꯅꯪꯗꯤ ꯀꯔꯤꯒꯤ ꯏꯟꯊꯔꯨꯔꯤꯕ?" "ꯏꯃꯥ, ꯂꯤꯟꯊꯣꯏꯅ ꯑꯩꯁꯦ ꯏꯃꯥ ꯄꯥꯕꯒꯤ ꯃꯆꯥ ꯅꯠꯇꯦ, ꯎꯃꯪꯗꯒꯤ ꯈꯨꯜꯂꯛꯄꯅꯤ ꯍꯥꯏꯅ ꯍꯥꯏꯔꯤꯅꯦ꯫" ꯊꯔꯣ ꯁꯥꯎꯅ ꯂꯥꯏꯕꯤꯗ ꯌꯦꯡꯗꯨꯅ, "ꯂꯥꯏꯕꯤ, ꯀꯔꯤꯅꯣ ꯍꯥꯏꯔꯤꯕꯁꯦ? ꯑꯁꯤꯒꯨꯝꯕ ꯋꯥꯁꯦ ꯑꯉꯥꯡꯅ ꯈꯪꯒꯗꯕ ꯅꯠꯇꯦ꯫ ꯅꯈꯣꯏꯅ ꯍꯥꯏꯕꯗꯒꯤ ꯑꯉꯥꯡ ꯑꯁꯤꯅ ꯍꯥꯏꯔꯤꯕ ꯅꯠꯇ꯭ꯔꯣ?" ꯂꯥꯏꯕꯤ ꯎꯁꯤꯠꯇꯅ, "ꯑꯆꯨꯝꯕ ꯍꯥꯏꯕꯅꯤ ꯀꯩꯅꯣ? ꯈꯨꯜꯂꯛꯄ ꯃꯆꯥ ꯍꯥꯏꯕꯕꯨ ꯈꯨꯜꯂꯛꯄ ꯃꯆꯥ ꯍꯥꯏꯕꯅꯤ꯫ ꯏꯆꯦꯕꯨ ꯊꯥꯖꯒꯤ ꯑꯄꯣꯛꯄ ꯃꯃꯥꯔꯣ?" ꯂꯥꯏꯕꯤꯒꯤ ꯋꯥꯗꯨꯗ ꯊꯔꯣꯗꯣ ꯃꯩ ꯍꯧꯅ ꯁꯥꯎꯔꯝꯃꯤ꯫ ꯊꯔꯣ ꯆꯪꯁꯤꯟꯗꯨꯅ ꯂꯥꯏꯕꯤꯒꯤ ꯃꯁꯝ ꯑꯗꯨꯕꯨ ꯐꯣꯏꯔꯝꯃꯤ꯫ ꯂꯥꯏꯕꯤ ꯑꯃꯗꯤ ꯃꯆꯤꯟꯗꯨꯁꯨ ꯀꯟꯖꯕꯒꯤ ꯋꯥꯅꯤ, ꯃꯄꯥꯡꯒꯜꯗꯤ ꯌꯥꯎꯔꯝꯗꯦ꯫ ꯂꯥꯏꯕꯤꯒꯤ ꯃꯁꯝ ꯑꯗꯨꯕꯨ ꯊꯔꯣ ꯋꯥꯅ ꯐꯣꯏꯔꯝꯃꯤ꯫ ꯂꯥꯏꯕꯤ ꯃꯈꯣꯜ ꯑꯗꯨ ꯀꯟꯅ, "ꯑꯣ ꯂꯩꯀꯥꯏ, ꯂꯩꯀꯥꯏ, ꯃꯤ ꯍꯥꯠꯂꯦ!" ꯂꯥꯏꯕꯤꯅ ꯂꯥꯎꯔꯤꯕꯗꯨ ꯇꯥꯔꯕꯁꯨ ꯈꯨꯜ ꯂꯩꯀꯥꯏꯒꯤ ꯃꯤꯁꯤꯡ ꯑꯗꯨꯗꯤ ꯑꯃꯠꯇ ꯆꯪꯂꯛꯂꯝꯗꯦ꯫ ꯈꯨꯜ ꯂꯩꯀꯥꯏ ꯃꯤꯁꯤꯡꯅ ꯂꯥꯏꯕꯤꯕꯨ ꯅꯨꯡꯁꯤꯅꯔꯝꯗꯦ꯫ ꯊꯔꯣ ꯂꯥꯏꯕꯤꯒꯤ ꯃꯁꯝ ꯐꯣꯏꯔꯤꯕꯗꯣ ꯊꯥꯗꯣꯛꯇꯨꯅ, "ꯃꯇꯨꯡ ꯃꯅꯥꯎꯅꯦ, ꯑꯩꯒꯤ ꯏꯆꯥꯕꯨ ꯈꯨꯜꯂꯛꯄ ꯃꯆꯥꯅꯤ ꯍꯦꯛ ꯍꯥꯏꯕꯗ ꯅꯁꯝ ꯈꯔ ꯍꯧꯔꯤꯕꯗꯣ ꯁꯤꯠ ꯅꯥꯟꯅ ꯐꯣꯏꯗꯠꯀꯗꯕꯅꯤ ꯌꯦꯡꯉꯨ꯫" ꯑꯁꯤ ꯍꯥꯏꯔꯝꯗꯨꯅ ꯃꯆꯥꯅꯨꯄꯤ ꯊꯥꯖꯕꯨ ꯄꯨꯁꯤꯟꯗꯨꯅ ꯏꯃꯨꯡꯗ ꯆꯪꯈꯤꯔꯝꯃꯤ꯫ ꯂꯥꯏꯕꯤ ꯃꯀꯣꯛꯇ ꯄꯥꯏꯗꯨꯅ, "ꯀꯣꯛꯁꯦ ꯅꯥꯕꯅ ꯂꯣꯏꯔꯦ꯫ ꯃꯁꯦ ꯄꯨꯔꯥ ꯍꯤꯡꯆꯥꯕꯤꯅꯤꯀꯣ ꯃꯁꯦ꯫ ꯏꯃꯥꯒꯤ ꯂꯤꯟꯊꯣꯏ, ꯆꯠꯁꯤꯜꯂꯣ꯫ ꯍꯌꯦꯡ ꯃꯈꯩꯗꯤꯅꯦ ꯊꯥꯖꯗꯅꯦ ꯈꯠꯅꯕ ꯍꯧꯕ ꯌꯥꯗꯦꯀꯣ꯫" ꯑꯁꯨꯝꯅ ꯍꯥꯏꯗꯨꯅ ꯃꯃꯥ ꯃꯆꯥꯗꯣ ꯆꯠꯈꯤꯔꯝꯃꯤ꯫ ꯑꯁꯨꯝꯅ ꯃꯇꯝ ꯍꯧꯈꯤꯕꯅ ꯊꯥꯖꯁꯨ ꯂꯩꯁꯥꯕꯤ ꯐꯥꯔꯦ꯫ ꯊꯥꯖ ꯃꯁꯛ ꯃꯇꯧꯁꯨ ꯌꯥꯝꯅ ꯐꯖꯔꯝꯃꯤ, ꯏꯪꯁꯨ ꯇꯞꯂꯝꯃꯤ꯫ ꯈꯨꯜ ꯂꯩꯀꯥꯏꯒꯤ ꯄꯥꯈꯪꯁꯤꯡ ꯑꯗꯨꯅ ꯊꯥꯖꯗ ꯉꯥꯎꯗꯕ ꯌꯥꯎꯔꯝꯗꯦ꯫ ꯊꯥꯖ ꯆꯦꯡ ꯈꯞꯇꯨꯅ ꯂꯩꯔꯤ꯫ ꯇꯟꯖꯥꯗꯨꯗ ꯑꯄꯤꯛꯄꯤꯒ ꯆꯅꯨꯒꯁꯨ ꯂꯥꯛꯂꯝꯃꯤ꯫ ꯑꯄꯤꯛꯄꯤ ꯊꯥꯖꯕꯨ ꯎꯕꯗ ꯑꯁꯨꯝꯅ ꯍꯥꯏ, "ꯏꯕꯦꯝꯃ, ꯅꯪꯁꯦ ꯊꯕꯛ ꯑꯣꯟꯊꯣꯛꯅ ꯐꯈ꯭ꯔꯦ꯫ ꯉꯥꯏꯍꯥꯛꯇ ꯐꯥꯎ ꯂꯦꯝꯅ ꯂꯩꯇꯦꯃꯤ꯫ ꯃꯤꯔꯦꯝ ꯑꯣꯏꯔꯤꯁꯦ ꯑꯩꯈꯣꯏꯈꯛ ꯉꯥꯏꯔ ꯃꯥꯜꯂꯦ꯫ ꯁꯤꯗꯅꯤ ꯈꯨꯜ ꯂꯩꯀꯥꯏ ꯃꯤꯌꯥꯝꯁꯤꯗ ꯃꯆꯥ ꯃꯁꯨꯅꯦ ꯋꯥꯔꯛꯄꯗ ꯊꯥꯖꯒꯤ ꯃꯇꯧ ꯇꯝꯖꯧ ꯍꯥꯏꯅ ꯍꯥꯏꯅꯔꯤꯁꯦ꯫" ꯊꯥꯖ ꯅꯣꯛꯐꯦꯠ ꯇꯧꯅ, "ꯀꯔꯥꯏꯗꯒꯤꯅꯣꯗ? ꯍꯣꯔꯦꯟ ꯅꯨꯃꯤꯗꯥꯡꯒꯤ ꯆꯦꯡꯖꯥ ꯂꯩꯇꯦꯅ ꯈꯞꯂꯝꯕꯅꯤ꯫ ꯑꯗꯣ ꯅꯣꯏꯅꯤꯕꯨ ꯀꯔꯥꯏ ꯆꯠꯂꯨꯕꯅꯣ? ꯑꯩꯈꯣꯏꯗ ꯁꯨꯝ ꯂꯥꯛꯄ꯭ꯔꯣ?" ꯆꯅꯨꯅ, "ꯁꯅꯥ ꯏꯕꯦꯝꯃ ꯍꯣꯏꯗꯤ ꯅꯣꯡꯃꯇ ꯂꯥꯛꯇꯕꯗꯨꯗꯅꯦ ꯏꯇꯥ ꯑꯄꯤꯛꯄꯤꯒ ꯍꯧꯅꯗꯨꯅ ꯂꯥꯛꯂꯤꯕ꯫ ꯆꯦꯡ ꯈꯞꯄꯗꯣ ꯂꯣꯏꯁꯤꯜꯂꯣ, ꯑꯕꯣꯛ ꯄꯤꯁꯛꯀꯤ ꯄꯣꯛꯐꯝꯗꯅꯦ ꯁꯤꯡꯖꯨ ꯈꯔ ꯆꯥꯎꯁꯤ꯫" "ꯍꯣꯏ, ꯁꯤꯅ ꯂꯣꯏꯔꯦ, ꯑꯗꯨꯒ ꯆꯠꯂꯁꯤ꯫" ꯑꯁꯨꯝꯅ ꯆꯦꯡ ꯈꯞꯄꯗꯨꯁꯨ ꯂꯣꯏꯗꯨꯅ ꯃꯇꯥ ꯑꯍꯨꯝꯗꯨ ꯁꯤꯡꯖꯨ ꯆꯥꯕ ꯂꯥꯛꯂꯝꯃꯤ꯫ ꯑꯄꯤꯛꯄꯤꯅ, "ꯑꯕꯣꯛ, ꯑꯩꯈꯣꯏꯒꯤ ꯁꯤꯡꯖꯨ ꯕꯣꯔꯥ ꯈꯤꯇ ꯄꯤꯌꯨꯕ꯫" "ꯑꯣ, ꯄꯤꯒꯦ꯫ ꯏꯁꯨ ꯊꯥꯖꯁꯨ ꯌꯥꯎꯔꯛꯏꯗꯅ꯫ ꯏꯁꯨ ꯊꯥꯖ ꯎꯕꯁꯦ ꯄꯣꯠ ꯌꯥꯝꯅ ꯁꯤꯠꯀꯗꯕ ꯃꯥꯜꯂꯤ꯫ ꯑꯕꯣꯛꯀꯤ ꯄꯣꯛꯐꯝꯁꯦ ꯄꯨꯡꯉꯥꯟ ꯍꯦꯛ ꯉꯥꯜꯂꯤꯗꯀꯣ꯫" ꯊꯥꯖ ꯅꯣꯛꯇꯨꯅ, "ꯑꯕꯣꯛꯁꯤꯅ ꯍꯦꯛ ꯉꯥꯡꯊꯣꯔꯛꯄꯁꯤꯅ꯫" ꯃꯆꯤꯟ ꯌꯥꯡꯕꯤ ꯑꯄꯤꯛꯄꯤꯅ, "ꯑꯕꯣꯛ, ꯏꯇꯥ ꯊꯥꯖ ꯄꯨꯊꯣꯔꯛꯄꯒꯤ ꯁꯤꯡꯖꯨ ꯌꯥꯝ ꯇꯝꯃꯣ꯫ ꯇꯝꯗ꯭ꯔꯗꯤꯀꯣ꯫" ꯑꯁꯨꯝꯅ ꯂꯩꯔꯤꯉꯩꯗ ꯊꯧꯕꯒ ꯄꯥꯔꯤꯇꯣꯟꯒꯁꯨ ꯁꯤꯡꯖꯨ ꯆꯥꯕ ꯂꯥꯛꯂꯝꯃꯤ꯫ ꯊꯧꯕ ꯃꯥꯗꯤ ꯊꯥꯖꯕꯨ ꯎꯕꯗ ꯃꯃꯤꯠꯇꯣ ꯆꯣꯏꯊꯣꯛꯇ ꯊꯥꯖꯗ ꯌꯥꯝ ꯃꯨꯟꯅ ꯌꯦꯡꯗꯨꯅ ꯂꯩꯔꯝꯃꯤ꯫ ꯄꯥꯔꯤꯇꯣꯟꯅ, "ꯏꯇꯥꯎ, ꯅꯪꯁꯨ ꯑꯩꯈꯣꯏ ꯊꯥꯖꯁꯦ ꯃꯥꯒꯤ ꯃꯁꯛꯁꯦ ꯎꯕꯗ ꯉꯥꯎꯔꯕ꯭ꯔꯣ?" ꯊꯧꯕꯅ, "ꯑꯁꯤꯒꯤ ꯃꯁꯝ ꯁꯥꯡꯕꯤꯁꯦ ꯊꯥꯖ ꯀꯧꯕ꯭ꯔꯣ?" "ꯀꯧꯕꯅꯦ, ꯃꯁꯛ ꯌꯥꯝ ꯐꯖꯕꯅꯤ꯫ ꯐꯖꯗ꯭ꯔꯣ? ꯃꯉꯣꯟꯗ ꯉꯥꯎꯗꯕ ꯅꯨꯄꯥ ꯑꯝꯇ ꯂꯩꯇꯕꯅꯤ꯫ ꯍꯥꯏꯔꯤꯕ ꯑꯩꯁꯨꯅꯦ ꯉꯥꯎꯕ ꯌꯥꯎꯔꯤꯕꯅꯤ꯫ ꯂꯩꯀꯥꯏ ꯏꯆꯜ ꯑꯣꯏꯕꯒꯤꯅꯦ ꯇꯨꯃꯤꯟꯅ ꯑꯗꯨꯝ ꯉꯥꯎꯖꯔꯕꯅꯤ꯫" "ꯏꯇꯥꯎ, ꯑꯩ ꯊꯥꯖꯕꯨ ꯑꯍꯥꯟꯕ ꯎꯕꯃꯛꯇꯗ ꯅꯨꯡꯁꯤꯔꯨꯔꯦ꯫" ꯅꯨꯃꯤꯠ ꯑꯁꯤꯗꯒꯤ ꯊꯧꯕꯗꯣ ꯊꯥꯖꯍꯣꯏꯒꯤ ꯈꯨꯟꯗ ꯇꯣꯏꯅ ꯂꯥꯛꯇꯨꯅ ꯊꯥꯖꯕꯨ ꯁꯦꯟꯅꯖꯔꯝꯃꯤ꯫ ꯅꯣꯡꯃꯒꯤ ꯅꯨꯃꯤꯠꯅꯤ, ꯃꯇꯥ ꯑꯍꯨꯝꯗꯣ ꯎꯔꯣꯛ ꯊꯣꯡ ꯂꯥꯟꯅꯕ ꯇꯧꯔꯤ꯫ ꯊꯥꯖꯗꯤ ꯎꯔꯣꯛ ꯊꯣꯡ ꯂꯥꯟꯕꯗꯣ ꯀꯤꯔꯝꯃꯤ꯫ ꯑꯄꯤꯛꯄꯤꯒ ꯆꯅꯨꯒꯗꯤ ꯂꯥꯟꯊꯣꯛꯈ꯭ꯔꯦ꯫ ꯑꯄꯤꯛꯄꯤꯅ, "ꯏꯇꯥ ꯊꯥꯖ, ꯅꯪꯁꯨ ꯂꯥꯜꯂꯣꯕ꯫" "ꯏꯇꯥ, ꯑꯩ ꯀꯤꯌꯦ, ꯂꯥꯟꯕ ꯇꯜꯂꯦ꯫" "ꯂꯣꯏꯔꯦ, ꯈꯨꯡꯒꯪꯗ ꯄꯣꯛꯂꯒ ꯎꯔꯣꯛ ꯊꯣꯡ ꯂꯥꯟꯕ ꯀꯤꯔꯗꯤ꯫ ꯏꯇꯥ, ꯅꯪ ꯃꯤ ꯑꯣꯏꯔꯣꯏ, ꯑꯩ ꯂꯧꯕ ꯂꯥꯛꯀꯦꯁꯦ꯫" ꯑꯁꯤ ꯍꯥꯏꯗꯨꯅ ꯑꯄꯤꯛꯄꯤꯅ ꯊꯥꯖꯕꯨ ꯂꯧꯕ ꯂꯥꯛꯂꯝꯃꯤ꯫ "ꯁꯦ, ꯏꯇꯥ, ꯑꯩꯒꯤ ꯈꯨꯠꯁꯦ ꯄꯥꯏꯔꯣ, ꯑꯗꯨꯒꯅꯦ ꯂꯥꯟꯁꯦꯕ, ꯀꯩꯁꯨ ꯇꯧꯔꯣꯏꯕ꯫" ꯊꯥꯖꯗꯨ ꯑꯄꯤꯛꯄꯤꯒꯤ ꯃꯈꯨꯠꯇꯣ ꯄꯥꯏꯗꯨꯅ ꯎꯔꯣꯛ ꯊꯣꯡ ꯑꯗꯨ ꯂꯥꯟꯕ ꯍꯧꯏ꯫ ꯀꯤꯕꯅꯗꯤ ꯃꯈꯂꯥꯞ ꯑꯗꯣ ꯊꯛ ꯊꯛ ꯍꯦꯛ ꯅꯤꯛꯏ꯫ ꯉꯁꯥꯏꯗꯒꯤ ꯃꯈꯣꯏꯒꯤ ꯃꯇꯧ ꯂꯣꯟꯅ ꯌꯦꯡꯖꯔꯤꯕ ꯊꯧꯕꯗꯣ ꯃꯣꯃꯣꯟ ꯅꯣꯛꯇꯨꯅ ꯑꯁꯨꯝꯅ ꯍꯥꯏꯖꯩ, "ꯑꯁꯨꯛ ꯆꯝꯖꯕꯤ ꯅꯨꯄꯤꯗꯤ ꯑꯩꯒꯤ ꯄꯨꯟꯁꯤꯗ ꯑꯃꯨꯛꯇ ꯊꯦꯡꯅꯗ꯭ꯔꯤ꯫ ꯊꯥꯖ, ꯅꯪꯕꯨ ꯑꯩꯒꯤ ꯁꯣꯏꯗꯅ ꯑꯣꯏꯒꯅꯤ꯫" ꯅꯣꯡꯃ ꯅꯤꯅꯤ ꯍꯧꯈ꯭ꯔꯦ꯫ ꯊꯧꯕꯒꯤ ꯃꯃꯥ ꯂꯩꯃꯇꯣꯟꯅ ꯃꯆꯥꯅꯨꯄꯥꯗ ꯅꯨꯄꯤ ꯊꯤꯅꯕ ꯀꯟꯅ ꯍꯥꯏꯔꯝꯃꯤ꯫ ꯊꯧꯕꯅ ꯃꯃꯥꯗ ꯊꯥꯖꯒꯤ ꯃꯔꯝꯗ ꯋꯥꯔꯤ ꯄꯨꯝꯕ ꯂꯤꯔꯝꯃꯤ꯫ ꯂꯩꯃꯇꯣꯟꯅ ꯑꯃꯨꯛ ꯃꯄꯨꯔꯣꯏꯕ ꯀꯨꯟꯖꯣꯗ ꯋꯥꯐꯝ ꯑꯗꯨ ꯍꯥꯏꯔꯝꯃꯤ꯫ ꯀꯨꯟꯖꯣꯁꯨ ꯊꯥꯖꯒꯤ ꯃꯔꯤ ꯃꯈꯣꯡ ꯍꯥꯟꯅ ꯊꯤꯒꯠꯂꯝꯃꯤ꯫ ꯊꯧꯕꯒ ꯃꯄꯥ ꯀꯨꯟꯖꯣꯒꯗꯣ ꯆꯥꯛ ꯀꯟꯅ ꯆꯥꯔꯤ꯫ ꯂꯩꯃꯇꯣꯟꯅ ꯑꯋꯥꯠ ꯑꯄꯥ ꯍꯥꯞꯂꯤ꯫ ꯂꯩꯃꯇꯣꯟ ꯃꯆꯥꯗ ꯌꯦꯡꯗꯨꯅ, "ꯏꯕꯨꯡꯉꯣ, ꯅꯪꯕꯨ ꯅꯨꯄꯤ ꯊꯤꯔꯁꯤꯗ, ꯏꯃꯥꯕꯨ ꯏꯃꯧ ꯄꯥꯝꯃꯤ꯫" ꯊꯧꯕꯁꯨ ꯆꯥꯛꯇꯣ ꯆꯥꯅ ꯆꯥꯅ ꯍꯥꯏꯔꯛꯏ, "ꯏꯃꯥ, ꯑꯩꯗꯤ ꯑꯩꯅ ꯍꯥꯏꯕ ꯅꯨꯄꯤꯗꯣ ꯅꯠꯇ꯭ꯔꯗꯤ ꯅꯨꯄꯤ ꯊꯤꯔꯣꯏ꯫" ꯂꯩꯃꯇꯣꯟ ꯃꯄꯨꯔꯣꯏꯕꯗ ꯑꯣꯟꯁꯤꯟꯗꯨꯅ, "ꯃꯣꯏ ꯃꯄꯥ, ꯅꯨꯄꯤ ꯃꯆꯥꯗꯣ ꯏꯆꯥꯅꯁꯨ ꯑꯁꯨꯛ ꯌꯥꯝ ꯄꯥꯝꯖꯔꯁꯤꯗꯕꯨ ꯀꯣꯛ ꯍꯥꯏꯅꯕꯤꯔꯨꯔꯣꯗꯅ꯫" "ꯃꯃꯥ, ꯍꯥꯏꯅꯕꯗꯨꯗꯤ ꯑꯔꯥꯏꯕꯅꯤ꯫ ꯑꯗꯨꯗ ꯂꯨꯔꯤꯕꯗꯤ ꯅꯨꯄꯤꯗꯣ ꯑꯌꯣꯛꯄꯅꯤ꯫ ꯀꯔꯝꯕ ꯁꯥꯒꯩꯒꯤ ꯏꯅꯣ ꯍꯥꯏꯕꯁꯨ ꯈꯪꯕ ꯅꯠꯇꯦ꯫ ꯃꯃꯥ ꯃꯄꯥꯅ ꯀꯅꯥꯅꯣ ꯍꯥꯏꯕꯁꯨ ꯈꯪꯕ ꯅꯠꯇꯦ꯫ ꯑꯗꯨꯗꯕꯨ ꯀꯔꯝꯅ ꯌꯨꯝ ꯑꯁꯤꯒꯤ ꯃꯧ ꯑꯣꯏꯗꯣꯏꯅꯣ ꯃꯥꯅ?" ꯊꯧꯕꯅ, "ꯑꯗꯨ ꯑꯣꯏꯔꯗꯤ ꯑꯩ ꯃꯄꯣꯛ ꯑꯁꯤꯃꯒꯤ ꯅꯨꯄꯤ ꯊꯤꯔꯔꯣꯏ꯫ ꯃꯥ ꯅꯠꯇꯅ ꯀꯅꯥꯁꯨ ꯂꯨꯍꯣꯡꯕ ꯑꯩ ꯉꯝꯃꯣꯏ꯫" ꯑꯁꯤ ꯍꯥꯏꯔꯝꯂꯒ ꯍꯧꯒꯠꯇꯨꯅ ꯊꯣꯛꯈꯤꯔꯝꯃꯤ꯫ ꯂꯩꯃꯇꯣꯟ ꯃꯆꯥꯅꯨꯄꯥꯗ ꯌꯦꯡꯗꯨꯅ, "ꯆꯥꯛꯁꯦ ꯅꯕꯨꯛ ꯊꯟꯅ ꯆꯥꯈꯣ ꯂꯥꯎꯅꯦ ꯅꯪꯕꯣ꯫ ꯇꯥꯁꯤꯟꯅꯗ ꯆꯠꯈ꯭ꯔꯦꯅꯦꯁꯦ꯫ ꯃꯣꯏ ꯃꯄꯥ, ꯍꯌꯦꯡꯃꯛ ꯏꯆꯥꯅ ꯄꯥꯝꯃꯤ ꯍꯥꯏꯔꯤꯕ ꯅꯨꯄꯤ ꯃꯆꯥꯗꯣ ꯏꯃꯧ ꯑꯣꯏꯅꯕ ꯍꯥꯏꯅꯕꯤꯔꯨꯔꯁꯣ꯫" "ꯏꯆꯥꯅ ꯑꯁꯤ ꯌꯧꯅ ꯄꯥꯝꯂꯕꯗꯤ ꯑꯩ ꯍꯌꯦꯡꯃꯛ ꯆꯠꯇꯨꯅꯅꯦ ꯍꯥꯏꯔꯨꯔꯒꯦ ꯃꯃꯥ꯫" ꯃꯊꯪꯒꯤ ꯅꯨꯃꯤꯠꯅꯤ꯫ ꯀꯨꯟꯖꯣꯗꯣ ꯑꯍꯟ ꯑꯅꯤ ꯄꯨꯔꯒ ꯃꯧ ꯍꯥꯏꯅꯕ ꯂꯥꯛꯂꯝꯃꯤ꯫ ꯀꯨꯟꯖꯣꯅ, "ꯑꯩꯈꯣꯏꯅ ꯂꯥꯛꯆꯔꯤꯕꯁꯤ ꯏꯅꯥꯎ ꯏꯕꯨꯡꯉꯣꯒꯤ ꯏꯆꯥꯅꯨꯄꯤ ꯊꯥꯖꯗꯣ ꯑꯩꯒꯤ ꯏꯆꯥꯅꯨꯄꯥꯒꯤ ꯃꯧ ꯑꯣꯏꯖꯔꯒꯦ ꯍꯥꯏꯗꯨꯅ ꯍꯥꯏꯕ ꯂꯥꯛꯆꯔꯤꯕꯅꯤ꯫" ꯇꯣꯂꯦꯟꯅ, "ꯇꯥꯗꯅ ꯍꯥꯏꯕꯤꯔꯤꯕ ꯋꯥꯐꯝꯁꯤ ꯑꯩꯈꯣꯏꯒꯤꯗꯤ ꯂꯥꯏꯕꯛ ꯌꯥꯝꯅ ꯐꯕꯅꯤ꯫ ꯑꯗꯨꯕꯨ ꯇꯥꯗ, ꯏꯆꯥꯅꯨꯄꯤꯒꯤ ꯋꯥꯁꯨ ꯑꯃꯨꯛꯇ ꯇꯥꯈꯤꯒꯦ꯫" "ꯍꯣꯏ, ꯍꯣꯏ, ꯑꯉꯥꯡꯒꯤ ꯋꯥꯁꯨ ꯇꯥꯗꯕ ꯌꯥꯕ ꯅꯠꯇꯦ꯫ ꯑꯗꯨꯗꯤ ꯑꯉꯥꯡ ꯃꯁꯥꯅ ꯌꯥꯏ ꯌꯥꯗꯦ ꯍꯥꯏꯕꯗꯣ ꯄꯥꯎ ꯐꯥꯎꯕꯤꯔꯛꯑꯣ꯫" ꯑꯁꯨꯝꯅ ꯍꯥꯏꯗꯨꯅ ꯀꯨꯟꯖꯣ ꯍꯣꯏꯁꯨ ꯍꯟꯈ꯭ꯔꯦ꯫ ꯇꯣꯂꯦꯟꯒ ꯊꯔꯣꯒꯒꯤ ꯃꯆꯥꯅꯨꯄꯤꯕꯨ ꯀꯨꯟꯖꯣꯒꯤ ꯃꯆꯥꯅꯨꯄꯥ ꯊꯧꯕꯗ ꯊꯥꯖꯕ ꯄꯥꯝꯃꯤ꯫ ꯀꯨꯟꯖꯣꯒꯤ ꯏꯃꯨꯡ ꯑꯁꯦ ꯌꯥꯝꯅ ꯅꯨꯡꯉꯥꯏꯕ ꯏꯃꯨꯡ ꯑꯃꯅꯤ꯫ ꯊꯔꯣ ꯃꯆꯥꯅꯨꯄꯤꯒꯤ ꯃꯅꯥꯛꯇ ꯂꯥꯛꯇꯨꯅ, ꯏꯃꯥꯒꯤ ꯏꯕꯦꯝꯃ, ꯅꯪꯕꯨ ꯃꯃꯧ ꯑꯣꯏꯖꯔꯒꯦ ꯍꯥꯏꯗꯨꯅ ꯍꯥꯏꯕ ꯂꯥꯛꯂꯝꯃꯤ꯫ ꯏꯆꯥꯅ ꯀꯔꯤ ꯈꯜꯂꯤꯕ? ꯏꯃꯥꯗꯅꯦ ꯏꯀꯥꯏꯗꯅ ꯍꯥꯏꯌꯨ꯫" "ꯏꯃꯥ, ꯅꯆꯥ ꯍꯧꯖꯤꯛ ꯂꯨꯍꯣꯡꯕ ꯄꯥꯝꯖꯗ꯭ꯔꯤ꯫ ꯃꯇꯝ ꯈꯔ ꯏꯃꯥ ꯄꯥꯕꯒꯤ ꯃꯅꯥꯛꯇ ꯅꯆꯥ ꯂꯩꯈꯤꯒꯦ꯫ ꯏꯃꯥꯒꯤ ꯊꯥꯖ, ꯏꯃꯥꯁꯨ ꯅꯪꯕꯨ ꯏꯅꯥꯛꯇꯒꯤ ꯂꯥꯞꯍꯟꯅꯤꯡꯗꯦ꯫ ꯑꯗꯨꯕꯨ ꯏꯆꯥꯅ ꯅꯤꯉꯣꯜꯒꯤ ꯃꯄꯣꯛꯇ ꯄꯣꯛꯂꯨꯔꯕꯅꯤꯅꯅꯦ, ꯅꯣꯡꯃꯗꯤ ꯌꯨꯝ ꯑꯁꯤ ꯊꯥꯗꯣꯛꯇꯨꯅ ꯑꯇꯣꯞꯄ ꯌꯨꯝꯒꯤ ꯁꯥꯒꯩ ꯑꯣꯟꯈꯤꯕ ꯍꯥꯏꯕꯁꯤ ꯁꯣꯏꯗ꯭ꯔꯕꯅꯤ꯫ ꯅꯨꯄꯤꯒꯤꯗꯤꯅꯦ, ꯃꯇꯥꯡ ꯃꯇꯝ ꯍꯥꯏꯕ ꯑꯃ ꯂꯩ꯫" "ꯏꯃꯥ, ꯏꯃꯥꯍꯣꯏ ꯄꯥꯕꯍꯣꯏꯒꯤ ꯑꯄꯥꯝꯕꯗꯣ ꯅꯆꯥ ꯑꯩꯒꯤꯁꯨ ꯑꯄꯥꯝꯕꯅꯤ꯫" ꯊꯔꯣ ꯃꯆꯥꯅꯨꯄꯤꯅ ꯂꯨꯍꯣꯡꯕ ꯌꯥꯔꯛꯄꯗꯨꯗ ꯌꯥꯝꯅ ꯍꯔꯥꯎꯔꯝꯃꯤ꯫ ꯑꯍꯟꯁꯤꯡꯅ ꯁꯤꯟꯗꯨꯅ ꯊꯥꯖꯒ ꯊꯧꯕꯒꯗꯣ ꯎꯅꯍꯜꯂꯝꯃꯤ꯫ ꯊꯥꯖꯗꯤ ꯏꯀꯥꯏꯕꯅ ꯃꯃꯥꯏꯗꯣ ꯅꯣꯟꯊꯗꯨꯅ ꯂꯩꯔꯝꯃꯤ꯫ ꯊꯧꯕꯅ, "ꯌꯥꯝ ꯍꯩꯅꯗ꯭ꯔꯕꯣ ꯊꯥꯖ?" ꯊꯥꯖ ꯇꯞꯅ, "ꯀꯩꯁꯨ ꯇꯧꯗꯦꯗ꯫" "ꯑꯍꯜ ꯂꯃꯟꯁꯤꯡꯅ ꯁꯤꯜꯂꯤꯕ ꯂꯨꯍꯣꯡꯕꯁꯤ ꯅꯪ ꯅꯁꯥꯅ ꯌꯥꯗꯕ꯭ꯔꯥ?" "ꯑꯩꯗꯤ ꯌꯥꯔꯦ꯫" ꯊꯥꯖꯅ ꯌꯥꯔꯦ ꯍꯥꯏꯗꯨꯅ ꯍꯥꯏꯔꯛꯄꯗꯨꯗ ꯊꯧꯕ ꯃꯥꯗꯤ ꯍꯔꯥꯎꯕꯅ ꯂꯣꯏꯔꯦ꯫ ꯑꯁꯨꯝꯅ ꯃꯈꯣꯏ ꯑꯅꯤ ꯋꯥꯔꯤ ꯀꯌꯥ ꯁꯥꯟꯅꯔꯝꯃꯤ꯫ ꯊꯥꯖꯒꯤ ꯊꯃꯣꯏꯗꯁꯨ ꯊꯧꯕꯒꯤ ꯅꯨꯡꯁꯤ ꯃꯃꯤ ꯇꯥꯔꯛꯂꯝꯃꯤ꯫ ꯊꯥꯖ ꯑꯃꯗꯤ ꯊꯧꯕꯒꯤ ꯂꯨꯍꯣꯡꯕꯒꯤ ꯃꯇꯝꯁꯨ ꯂꯦꯞꯂꯝꯃꯤ꯫ ꯅꯣꯡꯃꯒꯤ ꯅꯨꯃꯤꯠꯅꯤ꯫ ꯑꯄꯤꯛꯄꯤꯒ ꯆꯅꯨꯒꯗꯣ ꯊꯥꯖ ꯍꯣꯏꯗ ꯂꯥꯛꯏ꯫ ꯆꯅꯨꯅ ꯊꯥꯖꯗ, "ꯏꯇꯥ ꯊꯥꯖ, ꯆꯤꯡꯀꯥꯔꯨꯝꯗꯣ ꯌꯥꯝꯅ ꯍꯥꯎꯋꯤꯅ ꯍꯥꯏ꯫ ꯑꯩꯈꯣꯏꯁꯨ ꯍꯦꯛꯂꯨꯁꯦ ꯍꯥꯏꯒꯦꯅ ꯂꯥꯛꯂꯤꯅꯤ꯫" "ꯏꯇꯥ, ꯏꯃꯥꯗ ꯑꯃꯨꯛꯇ ꯍꯪꯂꯛꯈꯤꯒꯦ꯫" "ꯍꯣꯏ, ꯏꯇꯥ, ꯍꯪꯉꯣ꯫" ꯊꯥꯖꯁꯨ ꯏꯃꯨꯡꯗ ꯆꯠꯇꯨꯅ ꯃꯃꯥꯗ ꯎꯃꯪꯗ ꯆꯠꯂꯒ ꯃꯇꯥꯁꯤꯡꯒ ꯆꯦꯡꯒꯥꯔꯨꯝ ꯍꯦꯛꯄ ꯆꯠꯂꯨꯒꯦ ꯍꯥꯏꯗꯨꯅ ꯍꯥꯏꯔꯝꯃꯤ꯫ ꯊꯔꯣꯅ, "ꯏꯃꯥꯗꯤ ꯅꯪꯁꯦ ꯌꯨꯝꯗꯒꯤ ꯃꯄꯥꯟ ꯊꯣꯛꯍꯟꯅꯤꯡꯗ꯭ꯔꯕꯅꯤ꯫ ꯍꯣꯏ, ꯆꯠꯂꯨꯔꯣ, ꯀꯨꯏꯗꯤ ꯀꯨꯏꯔꯛꯀꯅꯨꯀꯣ꯫" "ꯍꯣꯏ, ꯏꯃꯥ꯫" ꯊꯥꯖꯗꯨ ꯃꯃꯥꯅ ꯌꯥꯔꯕꯗꯨꯗꯗꯤ ꯃꯇꯥ ꯑꯅꯤꯒ ꯍꯔꯥꯎ ꯍꯔꯥꯎꯅ ꯆꯦꯡꯒꯥꯔꯨꯝ ꯍꯦꯛꯄ ꯂꯥꯛꯂꯝꯃꯤ꯫ ꯃꯈꯣꯏ ꯑꯍꯨꯝꯗꯣ ꯎꯃꯪ ꯌꯧꯔꯗꯨꯅ ꯆꯦꯡꯒꯥꯔꯨꯝ ꯊꯤ ꯊꯤꯗꯨꯅ ꯊꯣꯛꯂꯝꯃꯤ꯫ ꯈꯪꯍꯧꯗꯅ ꯊꯥꯖꯗꯣ ꯂꯤꯟ ꯑꯃꯗ ꯅꯦꯠꯂꯝꯃꯤ꯫ ꯂꯤꯟ ꯑꯗꯨꯅ ꯊꯥꯖꯗ ꯆꯤꯛꯂꯝꯃꯤ꯫ ꯃꯗꯨ ꯎꯕꯗ ꯑꯄꯤꯛꯄꯤꯒ ꯆꯅꯨꯒꯗꯣ ꯄꯥꯈꯠꯅ ꯃꯇꯥ ꯊꯥꯖꯒꯤ ꯃꯅꯥꯛꯇ ꯆꯦꯟꯁꯤꯜꯂꯦ꯫ ꯊꯥꯖꯗꯨ ꯂꯩꯃꯥꯏꯗ ꯍꯥꯏꯊꯔꯝꯃꯤ꯫ ꯃꯁꯥꯗꯣ ꯃꯨꯁꯨꯛ ꯃꯨꯁꯤꯜꯂꯦ꯫ ꯑꯄꯤꯛꯄꯤ ꯄꯥꯈꯠꯅ, "ꯏꯇꯥ, ꯇꯥꯕ꯭ꯔꯣ? ꯏꯇꯥ ꯆꯅꯨ, ꯑꯅꯛꯄꯗ ꯃꯤ ꯂꯩꯕ꯭ꯔꯥ ꯑꯝꯇ ꯌꯦꯡꯉꯨ꯫ ꯏꯇꯥ ꯊꯥꯖꯁꯦ ꯊꯋꯥꯏ ꯀꯟꯗꯕ ꯌꯥꯗꯕꯅꯤ꯫" ꯆꯅꯨꯁꯨ ꯑꯅꯛꯄꯗ ꯂꯩꯔꯤꯕ ꯃꯤꯁꯤꯡꯗꯣ ꯀꯧꯔꯝꯃꯤ꯫ ꯑꯗꯨꯕꯨ ꯂꯤꯟ ꯑꯗꯨꯒꯤ ꯃꯍꯨꯅ ꯀꯟꯈꯤꯕꯅ ꯊꯥꯖꯗꯣ ꯃꯐꯝ ꯑꯗꯨꯃꯛꯇꯗ ꯁꯤꯔꯝꯃꯤ꯫ ꯑꯄꯤꯛꯄꯤ ꯀꯞꯇꯨꯅ, "ꯏꯇꯥ ꯊꯥꯖ, ꯀꯔꯤꯅꯣ ꯅꯪꯅ ꯇꯧꯔꯤꯁꯤꯕꯣ? ꯅꯪ ꯑꯩꯈꯣꯏꯕꯨ ꯊꯥꯗꯣꯛꯇꯨꯅ ꯆꯠꯄ ꯌꯥꯔꯣꯏ ꯏꯇꯥ꯫ ꯏꯇꯥꯕꯨ ꯎꯃꯪꯗ ꯄꯨꯔꯛꯄꯗꯤ ꯏꯇꯥꯒꯤ ꯊꯋꯥꯏ ꯃꯥꯡꯅꯕ ꯑꯣꯏꯔꯦꯀꯣ꯫ ꯏꯇꯥ, ꯅꯪ ꯆꯠꯈꯤꯕ ꯌꯥꯔꯣꯏꯌꯦ꯫" ꯆꯅꯨ ꯀꯞꯇꯨꯅ, "ꯏꯇꯥ, ꯍꯧꯒꯠꯂꯣ꯫ ꯏꯃꯥꯕꯣꯛꯅ ꯏꯇꯥꯕꯨ ꯍꯪꯂꯒ ꯑꯩꯈꯣꯏ ꯀꯔꯤ ꯈꯨꯝꯃꯣ ꯍꯥꯏꯕꯅꯣ? ꯀꯔꯤꯒꯤꯅꯣ ꯏꯇꯥ ꯅꯪꯅ ꯇꯨꯝꯗꯨꯅ ꯂꯩꯔꯤꯁꯦ? ꯍꯧꯒꯠꯂꯣ꯫" ꯃꯐꯝ ꯑꯗꯨꯗ ꯂꯩꯔꯤꯕ ꯃꯤꯁꯤꯡ ꯑꯗꯨꯁꯨ ꯂꯣꯏꯅ ꯀꯞꯅꯔꯝꯃꯤ꯫ ꯑꯍꯟ ꯅꯨꯄꯥ ꯑꯃꯅ, "ꯏꯆꯥ ꯁꯥ, ꯏꯆꯥ ꯊꯥꯖꯒꯤ ꯊꯋꯥꯏ ꯌꯥꯎꯗ꯭ꯔꯕ ꯍꯛꯆꯥꯡꯁꯤ ꯌꯨꯝꯗ ꯄꯨꯅꯕ ꯇꯧꯔꯁꯤ꯫ ꯃꯐꯝ ꯑꯁꯤꯗ ꯀꯨꯏꯅ ꯂꯩꯊꯕ ꯐꯠꯇꯦ꯫" ꯑꯁꯨꯝꯅ ꯅꯨꯄꯥꯁꯤꯡꯗꯨꯅ ꯁꯒꯥꯏ ꯑꯗꯨꯗ ꯊꯥꯖꯒꯤ ꯊꯋꯥꯏ ꯌꯥꯎꯗ꯭ꯔꯕ ꯍꯛꯆꯥꯡ ꯑꯗꯨꯕꯨ ꯌꯨꯝꯗ ꯄꯨꯔꯝꯃꯤ꯫ ꯇꯣꯂꯦꯟꯒ ꯊꯔꯣꯒꯗꯣ ꯃꯆꯥ ꯂꯩꯇ꯭ꯔꯦ ꯍꯥꯏꯕꯗ ꯑꯉꯥꯎꯕ ꯑꯉꯥꯎꯕꯤꯒꯨꯝ ꯀꯞꯂꯝꯃꯤ꯫ ꯊꯔꯣ ꯀꯞꯇꯨꯅ, "ꯏꯃꯥꯒꯤ ꯊꯥꯖ, ꯀꯔꯤꯅꯣ ꯉꯁꯤ ꯏꯆꯥꯅ ꯇꯧꯔꯤꯕ ꯃꯇꯧ ꯑꯁꯤꯕꯣ? ꯅꯪ ꯄꯥꯕ ꯏꯃꯥꯕꯨ ꯊꯥꯗꯣꯛꯇꯨꯅ ꯆꯠꯂꯒꯦ ꯍꯥꯏꯅ ꯈꯜꯂꯕ꯭ꯔꯣ? ꯏꯆꯥ ꯆꯠꯈꯤꯕ ꯌꯥꯔꯣꯏꯌꯦ꯫ ꯍꯦ ꯇꯥꯏꯕꯪ ꯁꯦꯝꯕ ꯃꯄꯨ, ꯅꯪꯅ ꯏꯐꯝꯗ ꯌꯦꯡꯂꯤꯕ ꯆꯥꯡꯌꯦꯡ ꯑꯁꯤꯕꯨ ꯀꯔꯤ ꯆꯥꯡꯌꯦꯡꯅꯣ? ꯑꯁꯨꯝꯅ ꯑꯃꯨꯛ ꯀꯥꯏꯅꯍꯟꯗꯣꯏꯕ ꯑꯣꯏꯔꯗꯤ ꯀꯔꯤꯒꯤ ꯏꯆꯥꯕꯨ ꯏꯐꯝꯗ ꯄꯤꯅꯕꯤꯔꯤꯅꯣ?" ꯇꯣꯂꯦꯟꯁꯨ ꯀꯞꯇꯨꯅ, "ꯏꯄꯥꯒꯤ ꯊꯥꯖ, ꯏꯆꯥꯕꯨ ꯌꯥꯝꯅ ꯋꯥꯔꯕ꯭ꯔꯣ? ꯂꯥꯎ, ꯏꯃꯨꯡꯗ ꯇꯨꯝꯃꯨ ꯂꯥꯎꯅꯦ꯫ ꯀꯔꯤꯒꯤ ꯏꯆꯥꯅ ꯁꯨꯃꯥꯡ ꯑꯁꯤꯗ ꯇꯨꯝꯂꯤꯕꯅꯣ? ꯍꯧꯒꯠꯂꯨ, ꯏꯄꯥꯒꯤ ꯏꯕꯦꯝꯃ, ꯊꯥꯖ, ꯍꯧꯒꯠꯂꯨꯅꯦ ꯅꯪꯕꯣ꯫" ꯇꯟꯖꯥꯗꯨꯗ ꯊꯧꯕꯁꯨ ꯂꯥꯛꯂꯝꯃꯤ꯫ ꯊꯧꯕ ꯀꯞꯇꯨꯅ ꯆꯦꯟꯁꯤꯜꯂꯛꯇꯨꯅ, "ꯊꯥꯖ, ꯊꯥꯖ, ꯑꯩ ꯂꯩ, ꯍꯧꯒꯠꯂꯣ꯫ ꯑꯩꯈꯣꯏ ꯑꯅꯤꯒꯤ ꯂꯨꯍꯣꯡꯕ ꯀꯨꯏꯗ꯭ꯔꯦ ꯍꯥꯏꯕ ꯅꯪ ꯈꯪꯂꯤꯕ ꯅꯠꯇ꯭ꯔꯣ? ꯀꯔꯤꯒꯤ ꯅꯪꯅ ꯑꯩ ꯂꯥꯛꯂꯒ ꯇꯨꯝꯗꯅ ꯂꯩꯔꯤꯅꯣ? ꯑꯩ ꯅꯪ ꯌꯥꯎꯗꯅ ꯍꯤꯡꯕ ꯉꯝꯃꯣꯏ꯫ ꯁꯦ, ꯍꯧꯒꯠꯂꯣ ꯊꯥꯖ꯫ ꯅꯪꯗꯤ ꯑꯩꯒꯤ ꯊꯋꯥꯏꯅꯦ꯫" ꯊꯧꯕꯗꯣ ꯑꯁꯥꯎꯕꯒꯤ ꯁꯛꯐꯝꯗ ꯄꯨꯛ ꯍꯧꯒꯠꯂꯤ꯫ "ꯉꯁꯤꯒꯤ ꯅꯨꯃꯤꯠꯇ ꯎꯃꯪꯗ ꯂꯩꯔꯤꯕ ꯂꯤꯟ ꯄꯨꯝꯕ ꯑꯩꯅ ꯍꯥꯠꯇꯨꯅ ꯑꯩꯒꯤ ꯊꯥꯖꯒꯤ ꯂꯃꯟ ꯈꯨꯝꯒꯅꯤ꯫" ꯑꯁꯤ ꯍꯥꯏꯗꯨꯅ ꯊꯧꯕꯗꯣ ꯃꯈꯨꯠꯇ ꯂꯣꯡ ꯑꯃ ꯄꯥꯏꯗꯨꯅ ꯎꯃꯪ ꯇꯝꯅ ꯆꯠꯈꯤ꯫ ꯎꯃꯪꯗ ꯂꯩꯔꯝ ꯂꯩꯔꯝꯕ ꯂꯤꯟꯁꯤꯡ ꯑꯗꯨꯕꯨ ꯂꯣꯡ ꯑꯗꯨꯅ ꯊꯤꯟ ꯊꯤꯟꯗꯨꯅ ꯍꯥꯠꯂꯝꯃꯤ꯫ ꯊꯧꯕꯅ ꯁꯨꯝꯅ ꯂꯤꯟ ꯍꯥꯠꯂꯛꯄꯅ ꯂꯤꯟ ꯑꯃꯒ ꯊꯦꯡꯅꯔꯝꯃꯤ꯫ ꯂꯤꯟ ꯑꯗꯨꯅ ꯊꯧꯕꯗ ꯌꯦꯡꯅ, "ꯅꯪ ꯑꯩꯕꯨ ꯍꯥꯠꯀꯅꯨ, ꯑꯩꯗꯤ ꯃꯤ ꯆꯤꯛꯄ ꯂꯤꯟ ꯅꯠꯇꯦ꯫" ꯊꯧꯕ ꯂꯤꯟꯅ ꯋꯥ ꯉꯥꯡꯉꯛꯄꯗꯨꯗ ꯉꯛꯂꯝꯃꯤ꯫ "ꯅꯪꯕꯨ ꯀꯔꯝꯕ ꯂꯤꯟꯅꯣ? ꯇꯥꯏꯕꯪ ꯃꯤꯔꯣꯟ ꯉꯥꯡꯕ ꯂꯤꯟꯗꯤ ꯑꯩ ꯑꯃꯨꯛꯇꯁꯨ ꯇꯥꯗ꯭ꯔꯦ꯫ ꯑꯩ ꯂꯥꯏꯔꯦꯝꯕꯅꯤ꯫ ꯑꯩꯅ ꯂꯥꯏꯔꯦꯝꯕꯅꯤ ꯍꯥꯏꯗꯨꯅ ꯅꯥꯄꯜ ꯀꯥꯔꯨꯕꯒꯤ ꯂꯥꯏꯅꯤꯡꯕ ꯑꯃꯒꯤ ꯁꯥꯞꯇꯒꯤ ꯂꯤꯟ ꯑꯣꯟꯈꯤꯕꯅꯤ꯫ ꯃꯇꯧ ꯀꯔꯝꯅ, ꯃꯇꯧ ꯀꯔꯝꯅ ꯅꯪꯒꯤ ꯁꯥꯞꯇꯣ ꯀꯣꯛꯀꯅꯤ?" "ꯑꯩꯒꯤ ꯁꯥꯞꯁꯦ ꯃꯤ ꯑꯃꯒꯤ ꯃꯇꯦꯡ ꯄꯥꯡꯂꯕꯗꯤ ꯑꯩꯒꯤ ꯁꯥꯞ ꯑꯁꯤ ꯀꯣꯛꯀꯅꯤ꯫ ꯅꯪꯅ ꯅꯪꯒꯤ ꯅꯨꯄꯤꯕꯨ ꯍꯤꯡꯍꯟꯅꯤꯡꯕ꯭ꯔꯥ?" "ꯍꯤꯡꯍꯟꯅꯤꯡꯉꯤ꯫ ꯑꯩ ꯃꯥꯕꯨ ꯍꯤꯡꯍꯟꯅꯤꯡꯉꯤ꯫" "ꯑꯗꯨꯗꯤ ꯂꯥꯏꯔꯩꯄꯥꯛꯇ ꯆꯠꯇꯨꯅ ꯂꯥꯏꯅꯤꯡꯊꯧꯗ ꯍꯥꯏꯖꯧ꯫ ꯂꯥꯏꯅꯤꯡꯊꯧꯅ ꯌꯥꯕꯤꯔꯕꯗꯤ ꯅꯪꯒꯤ ꯅꯨꯄꯤꯗꯨ ꯁꯣꯏꯗꯅ ꯍꯤꯡꯒꯠꯂꯛꯀꯅꯤ꯫ ꯑꯗꯨꯒ ꯑꯩꯒꯤ ꯁꯥꯞ ꯑꯁꯤꯁꯨ ꯀꯣꯛꯀꯅꯤ꯫" "ꯑꯩꯗꯤ ꯇꯥꯏꯕꯪ ꯃꯤꯑꯣꯏꯕꯅꯤ꯫ ꯀꯔꯝꯅ ꯂꯥꯏꯔꯩꯄꯥꯛꯇ ꯆꯠꯀꯅꯤ?" "ꯂꯥꯏꯔꯩꯄꯥꯛ ꯆꯠꯅꯕ ꯂꯝꯕꯤꯗꯣ ꯇꯥꯛꯀꯅꯤ꯫ ꯑꯩꯒꯤ ꯇꯨꯡ ꯏꯟꯅꯔꯣ꯫" ꯑꯁꯨꯝꯅ ꯂꯤꯟ ꯑꯗꯣ ꯆꯠꯂꯝꯃꯤ꯫ ꯊꯧꯕꯁꯨ ꯂꯤꯟ ꯑꯗꯨꯒꯤ ꯃꯇꯨꯡ ꯏꯟꯅꯗꯨꯅ ꯂꯥꯏꯔꯩꯄꯥꯛꯇ ꯆꯠꯂꯝꯃꯤ꯫ ꯂꯥꯏꯅꯤꯡꯊꯧ ꯊꯧꯕꯕꯨ ꯎꯕꯗ, "ꯍꯦ ꯇꯥꯏꯕꯪ ꯃꯤ, ꯅꯪꯅ ꯃꯐꯝ ꯑꯁꯤꯗ ꯀꯔꯤ ꯇꯧꯕ ꯂꯥꯛꯂꯤꯕꯅꯣ?" "ꯂꯥꯏꯅꯤꯡꯊꯧ, ꯑꯩꯒꯤ ꯊꯋꯥꯏ ꯑꯣꯏꯔꯤꯕ ꯊꯥꯖꯕꯨ ꯑꯃꯨꯛꯇ ꯍꯤꯡꯍꯟꯕꯤꯌꯨ꯫" "ꯍꯦ ꯇꯥꯏꯕꯪ ꯃꯤ, ꯁꯤꯔꯕ ꯃꯤ ꯑꯃꯕꯨ ꯃꯇꯧ ꯀꯔꯝꯅ ꯑꯃꯨꯛ ꯍꯤꯡꯍꯟꯒꯅꯤ? ꯃꯗꯨ ꯑꯣꯏꯕ ꯌꯥꯔꯣꯏ꯫ ꯑꯗꯨꯕꯨ ꯅꯪꯒꯤ ꯅꯨꯄꯤ ꯍꯤꯡꯍꯟꯅꯕ ꯎꯄꯥꯏ ꯑꯃꯗꯤ ꯂꯩ꯫" "ꯀꯔꯤ ꯎꯄꯥꯏ?" "ꯅꯪꯒꯤ ꯂꯦꯝꯍꯧꯔꯤꯕ ꯄꯨꯟꯁꯤꯗꯒꯤ ꯊꯥꯖꯗ ꯄꯤꯗꯨꯅ ꯍꯤꯡꯍꯟꯕꯗꯤ ꯌꯥꯅꯤ꯫" ꯊꯧꯕ ꯍꯔꯥꯎꯅ, "ꯂꯥꯏꯅꯤꯡꯊꯧ, ꯑꯩꯒꯤ ꯂꯦꯝꯍꯧꯔꯤꯕ ꯄꯨꯟꯁꯤ ꯇꯪꯈꯥꯏ ꯑꯃ ꯊꯥꯖꯗ ꯍꯥꯞꯄꯤꯔꯣ꯫" ꯑꯁꯨꯝꯅ ꯂꯥꯏꯅꯤꯡꯊꯧꯅ ꯊꯧꯕꯒꯤ ꯄꯨꯟꯁꯤ ꯇꯪꯈꯥꯏ ꯑꯃ ꯊꯥꯖꯗ ꯍꯥꯞꯂꯝꯃꯤ꯫ ꯊꯥꯖꯗ ꯍꯤꯡꯒꯠꯂꯛꯂꯝꯃꯤ꯫ ꯂꯤꯟ ꯑꯗꯨꯁꯨ ꯁꯥꯞ ꯀꯣꯛꯈꯤ꯫ ꯊꯧꯕꯁꯨ ꯇꯥꯏꯕꯪ ꯃꯥꯂꯦꯝꯗ ꯀꯨꯝꯂꯛꯂꯝꯃꯤ꯫ ꯊꯧꯕꯅ ꯋꯥꯔꯤ ꯄꯨꯝꯕ ꯂꯤꯔꯝꯃꯤ꯫ ꯃꯌꯥꯝꯗꯣ ꯊꯧꯕꯅ ꯊꯥꯖꯕꯨ ꯀꯌꯥꯃꯨꯛ ꯌꯥꯝꯅ ꯅꯨꯡꯁꯤꯕꯒꯦ ꯈꯪꯂꯝꯃꯤ꯫ ꯃꯇꯝ ꯈꯔꯒꯤ ꯃꯇꯨꯡꯗ ꯊꯥꯖꯒ ꯊꯧꯕꯒ ꯂꯨꯍꯣꯡꯗꯨꯅ ꯅꯨꯡꯉꯥꯏꯅ ꯄꯥꯟꯈꯤ꯫